ꯏꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝ ꯑꯃꯒꯤ ꯋꯥꯔꯤꯅꯤ꯫ ꯅꯣꯡꯄꯣꯛ ꯊꯪꯕ ꯃꯥꯏꯀꯩꯗꯒꯤ ꯉꯥꯡꯔꯥꯅꯔꯕ ꯃꯁꯦꯛ ꯃꯉꯥꯜꯒ ꯂꯣꯏꯅꯅ ꯅꯨꯃꯤꯠ ꯃꯥꯅ ꯃꯥꯒꯤ ꯅꯤꯡꯊꯤꯖꯕ ꯁꯛꯇꯝꯕꯨ ꯇꯥꯏꯕꯪ ꯑꯣꯏꯕꯁꯤꯡꯗ ꯎꯍꯜꯂꯛꯄ ꯃꯇꯝ, ꯇꯤꯡꯊꯧ ꯃꯇꯣꯟꯗ ꯄꯛꯄ ꯂꯤꯛꯂꯥ ꯃꯥꯅ ꯅꯨꯃꯤꯠ ꯃꯥꯒꯤ ꯃꯁꯦꯛ ꯃꯉꯥꯜ ꯐꯪꯂꯛꯄ ꯃꯇꯝꯗ ꯃꯥꯡꯂꯛꯄ ꯇꯥꯟꯖꯥꯗꯨꯗ ꯀꯨꯝꯕꯤꯔꯩ ꯇꯨꯝꯕ ꯍꯧꯒꯠꯂꯛꯏ꯫ "ꯏꯃꯥ! ꯏꯃꯥ! ꯍꯣ ꯏꯃꯥ!" ꯊꯥꯖ ꯌꯦꯅꯈꯥꯔꯣꯝꯗꯒꯤ ꯂꯥꯛꯂꯒ ꯈꯨꯝꯂꯛꯏ꯫ "ꯍꯩ, ꯀꯔꯤꯅꯣ ꯌꯥꯍꯧ ꯊꯦꯡ?" ꯀꯨꯝꯕꯤꯔꯩ ꯇꯨꯝꯕ ꯍꯧꯒꯠꯂꯛꯄꯒꯤ ꯃꯁꯝꯒꯗꯨ ꯅꯥꯟꯊꯗꯕꯤ, ꯃꯁꯝ ꯃꯅꯥ ꯏꯐꯥ ꯐꯥꯅ ꯃꯪꯒꯣꯜꯒꯤ ꯙꯔꯤ ꯑꯋꯥꯡꯕꯗꯨꯗ ꯃꯈꯣꯡ ꯁꯥꯡꯅ ꯌꯥꯟꯊꯔꯒ ꯃꯀꯣꯛꯇꯨ ꯈ꯭ꯔꯣ ꯈ꯭ꯔꯣ ꯈꯣꯠꯂꯗꯨꯅ ꯐꯝꯂꯤ꯫ ꯃꯗꯨ ꯎꯕꯗ ꯑꯃꯨꯛ ꯆꯩꯔꯛꯏ ꯃꯃꯥ ꯊꯥꯖꯗꯨꯅ꯫ "ꯌꯥꯍꯧꯗꯣ ꯊꯦꯡꯈꯩ ꯍꯧꯒꯠꯂꯛꯂꯕꯗꯤ ꯅꯁꯝ ꯅꯅꯥꯒꯗꯣ ꯈꯔ ꯅꯥꯟꯊ ꯈꯣꯠꯊꯗꯅ ꯍꯧꯒꯠꯂꯛꯄ ꯌꯥꯗ꯭ꯔꯣ ꯏꯃꯥꯒꯤ ꯀꯣꯝꯕꯤꯔꯩ ꯅꯪꯕꯣ?" ꯍꯀꯥꯝꯒ ꯆꯜꯂꯒ ꯊꯋꯥ ꯏꯁꯥ ꯁꯥꯗꯅ ꯈꯨꯝꯂꯛꯏ ꯀꯣꯝꯕꯤꯔꯩꯗꯣ꯫ "ꯑꯁ, ꯑꯩ ꯀꯩꯗꯧꯈ꯭ꯔꯒꯦ ꯏꯃꯥꯅ ꯄꯉꯥꯡꯗ ꯉꯥꯡꯗꯨꯕꯣ?" "ꯍꯦ, ꯄꯉꯥꯡꯗ ꯉꯥꯡꯕ ꯅꯠꯇꯦꯅꯦ ꯑꯩꯒꯤꯁꯦ꯫ ꯅꯁꯥꯅ ꯋꯥꯈꯜ ꯇꯥꯖꯗ꯭ꯔꯣ, ꯍꯥ? ꯈꯟꯊꯅꯕꯒꯤ ꯅꯀꯣꯛ ꯄꯥꯟꯖꯗ꯭ꯔꯥ ꯍꯥꯏꯕ ꯅꯪꯕꯣ? ꯑꯩꯒꯤ ꯄꯥꯜꯂꯤꯕ ꯀꯣꯛꯁꯦ ꯀꯣꯛ ꯅꯠꯇꯦ, ꯏꯔꯣꯏ ꯃꯀꯣꯛꯅꯤꯒ ꯍꯥꯏꯈ꯭ꯔꯕꯣ ꯑꯩꯕꯨ ꯏꯃꯥ? ꯍꯩꯃꯥ, ꯍꯩꯃꯥ, ꯌꯦꯡꯉꯨꯅꯦ ꯃꯆꯤꯟꯁꯦ, ꯀꯌꯥꯗ ꯀꯜꯂꯤꯕꯅꯣ ꯌꯦꯡꯉꯨꯅꯦ ꯃꯁꯦ꯫" ꯀꯨꯝꯕꯤꯔꯩ ꯃꯁꯝꯗ ꯃꯈꯨꯠꯅ ꯈꯔ ꯅꯥꯟꯊꯔꯒ, "ꯏꯃꯥꯗ ꯆꯤꯟ ꯀꯜꯂꯁꯨ ꯑꯩ ꯌꯨꯝꯗꯒꯤ ꯃꯄꯥꯜꯕꯨ ꯊꯣꯛꯈ꯭ꯔꯗꯤ ꯃꯤꯒꯤ ꯆꯤꯟꯊꯛꯇ ꯋꯥ ꯈꯨꯝꯗꯦꯀꯣ ꯏꯃꯥ꯫ ꯑꯗꯨꯅ ꯅꯪꯅ ꯂꯩꯀꯥꯏꯁꯤꯒꯤ ꯃꯤꯌꯥꯝ ꯃꯥꯡꯗ ꯎꯠ ꯆꯥꯏꯕꯅꯤꯗꯅ꯫ ꯃꯈꯣꯏꯅ ꯈꯪꯗ꯭ꯔꯕꯁꯨ ꯅꯃꯥ ꯑꯩꯅꯗꯤ ꯑꯩꯒꯤ ꯏꯆꯥꯅꯨꯄꯤꯒꯤꯅꯦ ꯃꯁꯛ ꯃꯒꯨꯟ ꯍꯨꯠꯇꯅ ꯈꯪꯈ꯭ꯔꯕ ꯖꯥꯠꯅꯤꯀꯣ, ꯂꯣꯏꯅ ꯈꯪꯉꯤ꯫" "ꯈꯪꯉꯝꯃꯅꯤ, ꯈꯪꯉꯝꯃꯅꯤ, ꯌꯥꯝ ꯈꯪꯉꯝꯃꯅꯤ꯫ ꯏꯃꯥ ꯅꯪꯗꯤ ꯂꯥꯏꯅꯤꯅ꯫ ꯍꯦ, ꯋꯥꯊꯤ ꯇꯧꯅꯨ꯫ ꯅꯨꯃꯤꯠꯁꯦ ꯋꯥꯇꯣꯟ ꯌꯧꯈ꯭ꯔꯕꯅꯤ꯫ ꯀꯨꯝꯕꯤꯔꯩ, ꯑꯗꯨꯅꯅꯦ, ꯅꯁꯥ ꯅꯎꯗꯣ ꯏꯔꯨ ꯃꯥꯏꯊꯖꯔꯒ ꯏꯃꯨꯡꯒꯤ ꯊꯕꯛ ꯏꯪꯈꯥꯡꯒꯁꯦ ꯈꯔ ꯂꯣꯏꯁꯤꯜꯂꯨ꯫ ꯏꯃꯥ, ꯑꯩꯉꯣꯟꯗꯒꯤꯗꯤ ꯏꯃꯥ ꯅꯪꯅ ꯍꯥꯟꯅ ꯍꯧꯒꯠꯂꯤꯅꯤ꯫ ꯑꯗꯨꯅ ꯏꯃꯨꯡꯒꯤ ꯊꯕꯛꯁꯦ ꯈꯔ ꯇꯧꯔꯨ ꯌꯥꯔꯤꯅꯦꯕ꯫ ꯑꯩꯅꯁꯨ ꯉꯥꯏꯔꯒ ꯂꯩꯌꯦ ꯏꯃꯥ ꯅꯪꯁꯦ꯫" "ꯍꯥꯏ, ꯅꯃꯥ ꯑꯩꯅ ꯇꯧꯔꯤꯕ ꯊꯕꯛꯁꯦ ꯊꯊꯥꯒꯤ ꯊꯕꯛ ꯅꯠꯇꯦꯅꯦ, ꯏꯃꯥꯒꯤ ꯀꯣꯝꯕꯤꯔꯩ ꯅꯪꯕꯣ꯫ ꯍꯌꯦꯡ ꯏꯆꯥꯅ ꯍꯦꯛꯇ ꯅꯨꯡꯉꯥꯏꯅꯕꯅꯦꯗꯅꯅꯦ, ꯍꯤꯡꯒꯣꯜꯁꯤꯗꯅꯦ ꯅꯪꯅ ꯍꯦꯛꯄ ꯅꯨꯡꯉꯥꯏꯅꯕ ꯃꯑꯣꯡꯗ ꯃꯇꯝ ꯃꯇꯝꯒ ꯆꯥꯟꯅꯕ ꯃꯅꯥ ꯃꯁꯤꯡ, ꯍꯋꯥꯏ ꯆꯦꯡꯋꯥꯏ ꯊꯥꯖꯤꯜꯂꯤꯕ꯫ ꯀꯣ, ꯑꯩꯅ ꯇꯧꯔꯤꯕ ꯊꯕꯛꯁꯦ ꯅꯪꯗꯤ ꯅꯣꯡꯃꯇ ꯌꯥꯎꯕꯤꯕ꯭ꯔꯣ? ꯍꯥ? ꯍꯦꯛꯂꯝꯗꯥꯏꯗꯗꯤ ꯍꯥꯏꯔꯨꯔꯗꯤ ꯃꯥꯅ ꯇꯧꯕ ꯊꯕꯛꯈꯩ ꯀꯣꯊꯣꯛꯄꯤꯁꯦ ꯇꯧꯔꯦ ꯇꯨ꯫ ꯑꯩꯗ ꯆꯪꯖꯍꯧꯔꯒꯦ ꯏꯃꯨꯡꯗ꯫ ꯆꯪꯅꯤꯡꯅꯤ, ꯆꯪꯅꯤꯡꯅꯤ, ꯍꯧꯖꯤꯛꯇꯤ ꯏꯃꯨꯡꯗ ꯆꯪꯅꯤꯡꯅꯤ ꯍꯥꯏꯕꯅꯦ ꯏꯃꯥꯁꯨ ꯈꯪꯉꯤ꯫ ꯑꯁ, ꯏꯃꯥ, ꯑꯩꯅꯦ ꯆꯤꯡꯒꯟꯕꯤ ꯅꯪꯒ ꯆꯤꯟ ꯈꯗꯥꯡ ꯌꯩꯅꯔꯒ ꯁꯨꯝ ꯑꯣꯟꯁꯤꯟꯅꯔꯒ ꯈꯠꯅꯕꯗꯨ ꯉꯝꯖꯄꯣꯟꯇꯦ꯫ ꯍꯣꯏꯅꯦꯍꯦ, ꯏꯆꯥꯅꯨꯄꯤ ꯏꯪ ꯇꯞꯄꯤꯅ ꯉꯥꯡꯂꯛꯄ ꯋꯥꯁꯤꯗꯤ ꯃꯃꯥ ꯑꯩꯗꯤ ꯏꯀꯥꯏꯕ ꯑꯃ ꯑꯗꯨꯝ ꯌꯥꯎꯁꯤꯜꯂꯦꯗ ꯁꯩꯇ꯫ ꯉꯥꯡꯍꯧꯔꯣ ꯅꯊꯟꯇ ꯅꯪ ꯑꯉꯥꯎꯕꯤꯗꯧꯅ꯫ ꯑꯁꯤ ꯍꯥꯏꯔꯝꯗꯨꯅ ꯀꯣꯝꯕꯤꯔꯩ ꯃꯈꯣꯡ ꯊꯤꯟꯗꯨꯅ ꯁꯧꯔꯥꯡꯅ ꯏꯃꯨꯡꯗ ꯆꯪꯈꯤꯔꯝꯃꯤ꯫ ꯊꯥꯖ ꯑꯃꯨꯛꯁꯨ ꯂꯥꯎꯔꯛꯏ ꯃꯆꯥꯅꯨꯄꯤꯗ꯫ ꯍꯩ ꯍꯩ, ꯅꯪꯅꯅꯦ ꯑꯉꯥꯡ ꯃꯆꯥꯗꯧꯅ ꯅꯈꯣꯡꯒ ꯊꯤꯟꯗꯨꯅ ꯇꯧꯔꯤꯕꯗꯣ ꯁꯥꯎꯔꯤꯕꯅꯦꯗꯅ, ꯃꯗꯨ ꯌꯥꯝ ꯐꯠꯇꯕ ꯊꯕꯛꯅꯤꯀꯣ, ꯌꯥꯝ ꯐꯠꯈꯤꯗ꯭ꯔꯕ꯫ ꯍꯥꯏꯅꯔꯤꯕꯅꯤ ꯏꯄꯥ ꯏꯄꯨꯁꯤꯡꯅ, ꯈꯣꯡ ꯊꯤꯟꯕꯁꯦ ꯅꯨꯡꯉꯥꯏꯕ ꯉꯝꯗꯦꯗꯅ ꯏꯃꯨꯡꯗꯣ꯫ ꯀꯣꯝꯕꯤꯔꯩ ꯂꯝꯌꯥꯏ ꯀꯥꯗꯨꯗ ꯆꯞ ꯂꯦꯞꯂꯒ ꯋꯥꯈꯜ ꯉꯥꯏꯍꯥꯛ ꯈꯜꯂꯤ꯫ ꯍꯩꯁ, ꯑꯩꯈꯣꯏ ꯏꯃꯥꯅ ꯍꯥꯏꯔꯤ ꯋꯥꯁꯦ ꯍꯣꯔꯦꯟꯗꯤ ꯑꯩꯅ ꯂꯩꯀꯥꯏꯒꯤ ꯏꯇꯥꯁꯤꯡ ꯑꯃꯗꯤ ꯏꯈꯥ ꯊꯥꯕ ꯑꯉꯥꯡꯁꯤꯡꯗ ꯄꯥꯎꯇꯥꯛ ꯄꯤꯁꯤꯟꯕ ꯌꯥꯔꯅꯤ꯫ ꯃꯣꯏꯗꯤ ꯈꯪꯉꯝꯃꯣꯏꯕ ꯑꯩꯈꯣꯏ ꯏꯃꯥꯅ ꯍꯥꯏꯔꯤ ꯋꯥꯁꯦ꯫ ꯅꯤꯡꯊꯤ ꯃꯕꯨꯡꯅ ꯊꯕꯛ ꯆꯠꯄ ꯅꯪꯅꯅꯕ ꯆꯥꯛ ꯀꯟꯅ ꯊꯣꯡꯂꯤ꯫ ꯃꯪꯂꯦꯝ ꯆꯥꯛꯁꯪꯗ ꯆꯪꯉꯛꯇꯨꯅ ꯍꯪꯂꯛꯏ ꯃꯆꯥꯅꯨꯄꯤꯗ, "ꯅꯤꯡꯊꯤ, ꯆꯥꯛ ꯂꯣꯏꯔꯕ꯭ꯔꯥ ꯅꯪꯕꯣ?" "ꯇꯥꯆꯧ, ꯂꯣꯏꯗ꯭ꯔꯤꯗ꯫" "ꯀꯔꯤꯒꯤꯅꯣ ꯆꯥꯛ ꯊꯦꯡꯅ ꯊꯣꯡꯉꯤꯗꯤ ꯅꯤꯡꯊꯤ?" "ꯇꯥꯆꯧ, ꯉꯁꯥꯏ ꯑꯌꯨꯛ ꯍꯤꯟꯗꯥ ꯉꯟꯕꯗꯒꯤ ꯍꯧꯒꯠꯇꯨꯅ ꯑꯩꯅ ꯇꯧꯔꯛꯂꯤꯕ ꯊꯕꯛ ꯃꯌꯥꯝꯁꯦ ꯄꯨꯝꯂꯣꯏ ꯂꯣꯏꯔꯒ ꯊꯣꯡꯕ ꯆꯥꯛꯅꯕꯨ ꯀꯗꯥꯏꯗꯒꯤ ꯊꯦꯡꯉꯣꯏꯗꯣꯔꯤꯅꯣ? ꯉꯟꯇꯥ ꯉꯟꯇꯥꯅ ꯆꯥꯛ ꯆꯥꯅꯤꯡꯉꯗꯤ ꯑꯩꯅ ꯍꯥꯏꯔꯦ ꯏꯅꯝꯃ ꯄꯨꯁꯤꯜꯂꯣ ꯍꯥꯏꯗꯅ꯫ ꯑꯗꯨꯁꯨ ꯇꯥꯆꯧꯅ ꯌꯥꯖꯗ꯭ꯔꯒ꯫" "ꯑꯩ ꯇꯥꯅꯤꯡꯗꯕ ꯌꯥꯝꯅ ꯅꯤꯡꯊꯤ꯫ ꯋꯥꯊꯤ ꯋꯥꯔꯦꯝ ꯌꯥꯝ ꯉꯥꯡꯉꯨ ꯑꯉꯥꯡꯅ꯫" "ꯋꯥꯊꯤ ꯋꯥꯔꯦꯝ ꯅꯠꯇꯤꯌꯦ ꯑꯩꯒꯤꯁꯤ ꯇꯥꯆꯧ, ꯑꯁꯦꯡꯕꯅꯤ꯫ ꯇꯥꯆꯧꯅ ꯅꯨꯄꯤ ꯐꯪꯗ ꯐꯪꯗ꯭ꯔꯒ ꯑꯩꯉꯣꯟꯗ ꯏꯀꯥꯏꯗꯅ ꯀꯣꯏꯗꯅ ꯑꯗꯨꯝ ꯍꯥꯏꯔꯣ꯫ ꯑꯩꯒ ꯇꯤꯟꯅꯔꯤꯕ ꯂꯩꯀꯥꯏꯒꯤ ꯏꯇꯥꯔꯣꯏꯁꯤꯡ ꯑꯃꯗꯤ ꯏꯆꯦꯁꯤꯡꯗꯒꯤ ꯇꯥꯆꯧꯒ ꯆꯥꯟꯅꯒꯗꯕꯤ ꯑꯃ ꯈꯜꯂꯒꯅꯤ ꯑꯩꯅ ꯑꯗꯨꯝ꯫" "ꯍꯩ ꯍꯩ, ꯅꯪꯒ ꯄꯨꯟꯕ ꯅꯨꯄꯤꯁꯤꯡ ꯑꯗꯣ ꯄꯥꯝꯗꯦꯀꯣ ꯑꯩ꯫ ꯆꯥꯛꯇꯨ ꯑꯗꯨꯝ ꯂꯣꯏꯁꯤꯟꯅꯕ ꯇꯧ꯫ ꯏꯇꯥꯎ ꯃꯥꯏꯁꯣꯟꯅ ꯑꯃꯨꯛ ꯀꯧꯔꯛꯑꯅꯤ꯫" "ꯇꯥꯆꯧꯒꯤ ꯐꯅꯕ ꯍꯥꯏꯕꯤꯔꯒ ꯌꯥꯖꯗ꯭ꯔꯒ ꯇꯣꯛꯆꯧꯅ꯫ ꯇꯜꯂꯕꯅꯤꯅ ꯃꯩꯊꯛꯇꯒꯤ ꯊꯥꯡꯊꯔꯛꯄ ꯆꯥꯛꯇꯣ ꯐꯨꯐꯥ ꯐꯨꯐꯥ ꯀꯥꯝꯂꯒ ꯆꯥꯖꯕ ꯇꯥꯕ꯫ ꯏꯅꯝꯃ ꯂꯥꯛꯑꯗꯤ ꯃꯥꯅ ꯅꯪꯅꯕ ꯊꯣꯡꯗꯣꯏꯅꯤ꯫ ꯑꯅꯤꯗꯨꯒꯤ ꯈꯦꯠꯅꯕꯗꯣ ꯈꯪꯖꯧꯑꯣ ꯅꯪ ꯇꯥꯆꯧ꯫ ꯆꯥꯛ ꯑꯁꯥꯕ ꯅꯨꯃꯤꯠ ꯈꯨꯗꯤꯡꯒꯤ ꯆꯥꯕꯗ ꯆꯈꯥꯎꯒꯗꯣ ꯕ꯭ꯔꯞ ꯕ꯭ꯔꯞ ꯄꯠꯆꯅꯤꯀꯣ꯫ ꯏꯃꯥ ꯁꯥꯕꯤ, ꯅꯪ ꯂꯣꯏꯁꯤꯜꯂꯨꯅꯦ, ꯍꯥ? ꯅꯪ ꯂꯣꯏꯁꯤꯜꯂꯣꯕ꯫ ꯑꯩꯅ ꯂꯣꯏꯅ ꯁꯤꯟꯒꯦꯗꯤ ꯍꯥꯏꯈꯤꯗꯦꯗ ꯇꯥꯆꯧ ꯑꯩꯁꯨ꯫ ꯅꯪꯅ ꯑꯌꯨꯛꯇ ꯇꯧꯔꯤꯕ ꯊꯕꯛꯁꯤꯡꯗꯣ ꯅꯣꯡ ꯐꯥꯗꯣꯛꯁꯨ ꯇꯧꯗꯕ ꯌꯥꯏ ꯀꯩꯅꯣ꯫ ꯇꯥꯆꯧ, ꯅꯨꯄꯥ ꯅꯣꯏꯅ ꯈꯪꯗꯕꯒꯤ ꯋꯥꯅꯤ꯫ ꯑꯩꯈꯣꯏꯒꯤꯗꯤ ꯏꯃꯥ ꯏꯄꯥꯁꯨ ꯉꯟꯅ ꯂꯧꯁꯤꯟꯕꯤꯈ꯭ꯔꯦ ꯃꯄꯨ ꯃꯍꯥꯛꯅ꯫ ꯑꯗꯨꯅ ꯍꯧꯖꯤꯛꯇꯤ ꯂꯩꯀꯥꯏꯁꯤꯅ ꯉꯥꯡꯅꯤꯡꯕ ꯍꯥꯏꯅꯤꯡꯕꯗꯅꯦ ꯏꯄꯛꯇ ꯄꯛꯆꯔꯅꯤ꯫ ꯌꯨꯝꯁꯦ ꯑꯍꯜ ꯄꯥꯟꯗ꯭ꯔꯕꯅꯤꯅ ꯌꯨꯝꯁꯤꯒꯤ ꯏꯃꯨꯡ ꯃꯪꯒꯣꯜꯅ ꯏꯆꯥꯏ ꯆꯥꯏꯅ ꯏꯃꯣꯠ ꯃꯣꯠꯅ ꯂꯩꯔꯕꯗꯤ ꯂꯩꯀꯥꯏ ꯃꯌꯥꯝꯅ ꯅꯣꯛꯅꯗꯣꯏꯅꯤ꯫ ꯍꯣꯏꯗ, ꯍꯣꯏꯗ, ꯏꯆꯜꯅ ꯍꯥꯏꯕ ꯆꯨꯝꯃꯤꯗ꯫ ꯆꯥꯛꯇꯨ ꯂꯣꯏꯁꯤꯜꯂꯝꯃꯨ, ꯑꯩꯅꯦ ꯑꯁ꯭ꯋꯥꯏ ꯐꯥꯎꯗ ꯀꯣꯏꯊꯣꯛꯂꯨꯈꯤꯒꯦ꯫ ꯑꯁꯤ ꯍꯥꯏꯗꯨꯅ ꯊꯣꯛꯈꯤꯔꯝꯃꯤ ꯃꯪꯂꯦꯝꯗꯣ꯫ ꯅꯤꯡꯊꯤ ꯃꯕꯨꯡꯅ ꯆꯠꯈꯤꯕꯗꯣ ꯌꯦꯡꯍꯧꯗꯨꯅ ꯁꯣꯜꯍꯧꯏ꯫ ꯏꯕꯨꯡꯅꯦꯅ ꯇꯧꯔꯤꯁꯦ ꯅꯨꯄꯤ ꯊꯤꯌꯨ ꯁꯨꯡꯌꯥ ꯌꯥꯗꯦ꯫ ꯑꯩꯅ ꯉꯁꯤ ꯈꯣꯏꯗꯧ ꯁꯥꯎꯅꯤꯡꯗꯅ ꯏꯆꯦ ꯀꯣꯝꯕꯤꯔꯩꯗꯣ ꯑꯩꯅ ꯑꯩꯈꯣꯏ ꯇꯥꯆꯧꯒꯤ ꯅꯨꯄꯤ ꯑꯣꯏꯅ ꯁꯦꯝꯕꯤꯅꯤꯀꯣ꯫ ꯃꯥꯗꯤ ꯌꯥꯝꯅꯁꯨ ꯐꯕꯅꯤ, ꯃꯤꯉꯣꯟꯗ ꯑꯐꯕ ꯄꯥꯎꯇꯥꯛꯁꯨ ꯌꯥꯝꯅ ꯄꯤꯕꯅꯦꯕ꯫ ꯀꯣꯝꯕꯤꯔꯩ ꯆꯥꯛ ꯆꯥꯊꯣꯛꯂꯒ ꯀꯣꯜꯂꯤꯛ ꯂꯨꯈꯥꯛꯇꯨ ꯅꯝꯁꯤꯟꯗꯨꯅ ꯊꯣꯛꯀꯦ ꯇꯧꯏ꯫ ꯃꯆꯥꯅꯨꯄꯤꯒꯤ ꯃꯇꯧꯗꯨ ꯎꯕꯗ ꯊꯥꯖꯅ ꯍꯥꯏꯔꯛꯏ ꯃꯈꯨꯠ ꯈꯠꯇꯨꯅ, "ꯍꯥꯏ ꯍꯥꯏ, ꯉꯥꯏꯈꯣ ꯉꯥꯏꯈꯣ, ꯆꯠꯈꯤꯅꯨ, ꯂꯥꯛꯑꯣ ꯁꯤꯗ꯫" ꯀꯣꯝꯕꯤꯔꯩ ꯁꯨꯒꯠꯇꯨꯅ ꯃꯃꯥꯒꯤ ꯃꯅꯥꯛꯇ ꯆꯪꯁꯤꯜꯂꯛꯂꯒ, "ꯀꯩꯗꯧꯔꯒꯦ ꯏꯃꯥ? ꯑꯩ ꯑꯁ꯭ꯋꯥꯏꯐꯥꯎꯗ ꯀꯣꯏꯊꯣꯛꯎꯒꯦ ꯇꯧꯕꯅꯦ꯫" "ꯀꯣꯏꯊꯣꯛꯄꯒ ꯂꯥꯏꯔꯤ, ꯍꯧꯖꯤꯛ ꯑꯩꯈꯣꯏꯅꯤꯅ ꯆꯥꯛ ꯆꯥꯔꯝꯕꯒꯤ ꯀꯣꯜꯂꯤꯛ ꯂꯨꯈꯥꯛꯇꯣ ꯍꯥꯟꯅ ꯑꯝꯇ ꯐꯦꯡꯗꯣꯛꯎꯁꯨ ꯆꯠꯂꯣ꯫" "ꯑꯁ ꯏꯃꯥ, ꯑꯩ ꯍꯣꯔꯦꯟ ꯍꯜꯂꯛꯂꯒ ꯑꯗꯨꯝ ꯐꯦꯡꯗꯣꯛꯀꯦꯕ꯫ ꯏꯃꯥꯒꯤ ꯄꯥꯠꯇ ꯉꯥ ꯐꯥꯕ ꯆꯠꯇꯧꯕꯗꯣ ꯑꯗꯨ ꯑꯗꯨꯝ ꯆꯠꯈ꯭ꯔꯣ꯫" "ꯑꯩꯅ ꯆꯠꯄꯒ ꯄꯥꯟꯅꯔꯛꯀꯅꯨ, ꯅꯊꯧ ꯍꯥꯟꯅ ꯂꯣꯏꯁꯤꯜꯂꯨꯁꯨ ꯆꯠꯂꯣ꯫" "ꯑꯁ ꯑꯩꯈꯣꯏ ꯏꯃꯥꯁꯤꯗꯤꯕ, ꯑꯩꯗꯤ ꯄꯦꯜꯂꯕꯅꯤ꯫" ꯑꯁꯤ ꯍꯥꯏꯗꯨꯅ ꯁꯥꯎꯔꯥꯡꯅꯅ ꯏꯃꯨꯡꯗ ꯆꯪꯂꯛꯂꯒ ꯀꯣꯝꯕꯤꯔꯩ ꯃꯅꯤꯡ ꯊꯣꯡꯗꯣ ꯍꯥꯡꯗꯣꯛꯂꯒ ꯃꯃꯥꯒ ꯃꯥꯒꯅ ꯆꯥꯔꯝꯕꯒꯤ ꯀꯣꯜꯂꯤꯛ ꯂꯨꯈꯥꯛꯇꯨ ꯐꯦꯡꯗꯣꯛꯏ꯫ "ꯍꯜꯂꯛꯂꯒ ꯐꯦꯡꯕ ꯌꯥꯕꯁꯦ ꯅꯝꯗꯅ ꯍꯦꯛ ꯐꯦꯡꯍꯜꯂꯦꯕ ꯑꯩꯈꯣꯏ ꯏꯃꯥꯁꯦ꯫ ꯃꯥꯒ ꯀꯨꯏꯅ ꯍꯤꯡꯃꯤꯟꯅꯗꯣꯏꯁꯦ ꯇꯟꯈ꯭ꯔꯦ ꯑꯋꯣꯏꯕ ꯑꯩꯗꯤ꯫" ꯊꯥꯖ ꯃꯅꯤꯡꯂꯣꯝꯗ ꯂꯥꯛꯇꯨꯅ ꯑꯃꯨꯛ ꯍꯥꯏꯔꯝꯃꯤ, "ꯍꯦ, ꯑꯩꯅꯦ ꯄꯥꯠꯇ ꯀꯨꯝꯂꯒꯦ꯫ ꯅꯅꯦ ꯕꯤꯅꯣ ꯍꯣꯏ ꯑꯩ ꯀꯧꯔꯝꯃꯒ ꯆꯠꯈ꯭ꯔꯦ꯫" "ꯍꯣꯏ, ꯆꯠꯂꯣ ꯏꯃꯥ, ꯈꯔ ꯊꯨꯅ ꯆꯠꯈ꯭ꯔꯣ꯫ ꯃꯥꯒꯤ ꯏꯅꯦ ꯕꯤꯅꯣ ꯍꯥꯏꯗꯨꯁꯨ ꯈꯔ ꯉꯟꯅꯒ ꯀꯧꯔꯛꯄ ꯌꯥꯗꯕ꯭ꯔꯥ ꯈꯪꯗꯦ꯫ ꯅꯨꯡꯁꯤꯗꯦ ꯑꯋꯣꯏꯕ ꯃꯗꯨꯒꯤ ꯍꯅꯨꯕꯤꯗꯣ꯫" "ꯅꯪꯉꯣꯟꯗ ꯅꯨꯡꯁꯤꯕꯤꯌꯨ ꯍꯥꯏꯗꯦꯅꯦ ꯀꯅꯥꯝꯇꯅ꯫ ꯆꯥꯛ ꯆꯥꯔꯝꯕꯒꯤ ꯂꯨꯈꯥꯛ ꯃꯐꯝꯗꯣ ꯐꯖꯅ ꯇꯩꯊꯣꯛꯎꯀꯣ꯫" "ꯍꯣꯏ, ꯍꯣꯏ, ꯇꯩꯅꯤꯌꯦ, ꯇꯩꯅꯤꯌꯦ꯫ ꯅꯅꯥꯏꯅ ꯂꯣꯏꯅ ꯈꯪꯖꯩꯌꯦ ꯏꯃꯥ꯫" "ꯈꯪꯖꯩ, ꯈꯪꯖꯩ ꯍꯥꯏꯔꯒ ꯅꯥꯠꯄꯨ ꯑꯃ ꯏꯇꯥ ꯇꯥꯗꯕꯗꯨꯗ ꯏꯃꯥꯗꯤ ꯉꯛꯂꯨꯔꯦꯅꯦ ꯏꯃꯥ ꯏꯕꯦꯝꯃ꯫ ꯆꯠꯂꯦ, ꯆꯠꯂꯦ꯫ ꯑꯩꯅꯦ ꯅꯪꯒ ꯑꯣꯟꯁꯤꯟꯅꯔꯒ ꯋꯥ ꯉꯥꯡꯅꯕꯒ ꯁꯪꯗꯦ ꯑꯩ꯫" "ꯁꯪꯗ꯭ꯔꯒ ꯀꯔꯤꯒꯤꯅꯣ ꯏꯃꯥꯅ ꯁ꯭ꯋꯥꯏꯗ ꯂꯦꯞꯄꯒ ꯉꯥꯡꯂꯒ ꯂꯩꯔꯤꯗꯤ ꯑꯗꯨꯝ?" "ꯍꯩ ꯍꯩ, ꯆꯠꯂꯨꯈꯤꯒꯦꯀꯣ ꯏꯃꯥ꯫ ꯍꯣꯔꯦꯟ ꯅꯨꯃꯤꯗꯥꯡ ꯉꯥꯅꯝ ꯅꯝꯅꯅꯕ ꯃꯆꯨ ꯂꯥ ꯀꯥꯏꯗꯣ ꯈꯔ ꯍꯦꯛꯑꯝꯃꯨ꯫ ꯉꯁꯤꯗꯤ ꯉꯥꯅꯝ ꯈꯪꯆꯥ ꯆꯥꯅꯤꯡꯉꯦ ꯑꯩ꯫" "ꯍꯣꯏ, ꯍꯣꯏ, ꯍꯦꯛꯑꯝꯒꯦ꯫ ꯈꯔ ꯊꯨꯅ ꯆꯠꯈ꯭ꯔꯣ ꯆꯠꯂꯣ ꯏꯃꯥ ꯅꯪꯗ꯫" ꯊꯥꯖ ꯃꯆꯥꯅꯨꯄꯤꯒ ꯑꯣꯟꯁꯤꯟꯅꯕ ꯇꯜꯂꯗꯨꯅ ꯁꯪꯒꯣꯏꯗ ꯂꯩꯔꯤꯕ ꯉꯥ ꯇꯨꯡꯒꯣꯜꯗꯨ ꯄꯥꯏꯔꯒ ꯆꯠꯈꯤꯔꯝꯃꯤ꯫ ꯀꯣꯝꯕꯤꯔꯩ ꯀꯣꯟ ꯐꯦꯡꯕ ꯂꯣꯏꯔꯗꯨꯅ ꯊꯥꯡꯖꯤꯜꯂꯛꯏ꯫ ꯀꯣꯟ ꯑꯐꯦꯡꯕꯁꯤꯡ ꯑꯗꯨ ꯆꯥꯛꯈꯨꯝꯃꯥꯡꯗꯨꯗ ꯃꯈ꯭ꯋꯥꯡ ꯃꯦꯠꯇꯨꯅ ꯌꯦꯡꯂꯒ, "ꯑꯩꯅ ꯋꯥꯏ ꯇꯩꯗꯕꯗ ꯑꯩꯈꯣꯏ ꯃꯥꯅ ꯈꯪꯗꯧꯁꯨ ꯂꯩꯇꯕꯁꯤꯕꯨ꯫ ꯏꯃꯥꯗꯤ ꯍꯣꯔꯦꯟ ꯌꯥꯆꯪꯉꯛꯄꯗ ꯍꯜꯂꯛꯇꯧꯅꯤ꯫ ꯑꯗꯨꯅꯗꯤ ꯑꯩ ꯆꯥꯛꯈꯨꯝꯃꯥꯡꯁꯦ ꯋꯥꯏꯒ ꯇꯩꯔꯝꯃꯔꯣꯏ꯫ ꯏꯁꯤꯡꯅ ꯈꯤꯛꯇꯣꯛꯑꯝꯃꯒ ꯇꯣꯛꯑꯒꯦꯕ꯫ ꯑꯩ ꯊꯦꯡꯈ꯭ꯔꯦꯕ ꯂꯩꯀꯥꯏꯒꯤ ꯏꯇꯥꯔꯣꯏꯁꯤꯡꯒ ꯄꯨꯟꯕ꯫" ꯑꯁꯤ ꯍꯥꯏꯗꯨꯅ ꯀꯣꯝꯕꯤꯔꯩ ꯏꯁꯤꯡ ꯈꯨꯖꯥꯏ ꯑꯃꯅ ꯆꯥꯛꯈꯨꯝꯃꯥꯡ ꯑꯗꯨ ꯈꯤꯛꯇꯣꯛꯂꯝꯂꯒ ꯊꯣꯡ ꯆꯦꯠꯅ ꯂꯣꯟꯁꯤꯜꯂꯝꯂꯒ ꯂꯩꯀꯥꯏꯗ ꯂꯥꯛꯂꯝꯃꯤ꯫ ꯁꯣꯝꯗ ꯂꯩꯁꯥꯕꯤꯁꯤꯡ ꯑꯗꯨꯁꯨ ꯀꯣꯝꯕꯤꯔꯩ ꯂꯥꯛꯄ ꯉꯥꯏꯔꯤ꯫ ꯂꯩꯁꯥꯕꯤ ꯃꯆꯥ ꯑꯃꯅ, "ꯏꯆꯦ ꯀꯣꯝꯕꯤꯔꯩꯗꯨꯕꯨ ꯇꯨꯝꯃꯒ ꯂꯩꯊꯣꯛꯈ꯭ꯔꯖꯥꯠꯂꯣ ꯍꯧꯖꯤꯛ ꯐꯥꯎꯕ ꯂꯥꯛꯇ꯭ꯔꯤꯁꯤꯕꯣ?" ꯂꯩꯁꯥꯕꯤ ꯑꯃꯅ ꯑꯃꯨꯛ, "ꯈꯪꯗꯦ, ꯀꯩꯗꯧꯔꯒ ꯂꯩꯈ꯭ꯔꯕꯅꯣ, ꯂꯥꯛꯇꯦ꯫" ꯑꯃꯅ ꯑꯃꯨꯛ ꯍꯥꯏꯔꯛꯏ, "ꯇꯜꯂꯤꯗ ꯑꯣꯏꯕ, ꯏꯆꯦ ꯀꯣꯝꯕꯤꯔꯩ ꯉꯥꯏꯕꯁꯦ ꯑꯩꯗꯤ꯫ ꯊꯦꯡꯉꯤꯈꯩ ꯂꯥꯛꯀꯅꯤ, ꯂꯥꯟ ꯆꯠꯂꯨꯕꯒꯤ ꯃꯑꯣꯡꯗ ꯍꯥꯊꯨ ꯍꯥꯊꯨ꯫ ꯑꯗꯨꯒ ꯀꯗꯥꯏ ꯀꯗꯥꯏꯗꯒꯤꯅꯣ ꯄꯥꯎꯇꯥꯛ ꯃꯌꯥꯝ ꯑꯃ ꯄꯤꯁꯤꯜꯂꯝꯃꯒ ꯆꯠꯈ꯭ꯔꯅꯤ꯫" "ꯂꯥꯡꯒꯅꯨ, ꯂꯥꯡꯒꯅꯨ ꯅꯣꯏ꯫ ꯑꯥꯗ ꯂꯥꯛꯏ ꯏꯆꯦ ꯀꯣꯝꯕꯤꯔꯩꯗꯣ꯫ ꯀꯌꯥꯗ ꯀꯟꯅ ꯆꯦꯜꯂꯛꯏꯅꯣ ꯌꯦꯡꯉꯨꯅꯦ ꯏꯆꯦ ꯀꯣꯝꯕꯤꯔꯩꯁꯦ꯫" ꯀꯣꯝꯕꯤꯔꯩ ꯃꯥꯕꯨ ꯉꯥꯏꯔꯤꯕ ꯂꯩꯁꯥꯕꯤꯁꯤꯡ ꯑꯗꯨꯒꯤ ꯃꯅꯥꯛꯇ ꯆꯦꯟꯁꯤꯜꯂꯛꯂꯒ ꯁꯣꯔꯒꯗꯨ ꯊꯕꯦꯠ ꯊꯕꯦꯠ ꯍꯣꯜꯂꯗꯨꯅ ꯍꯥꯏꯔꯛꯏ, "ꯀꯌꯥꯝ ꯀꯨꯏꯔꯒꯦ ꯅꯣꯏ ꯑꯩ ꯉꯥꯏꯕ?" ꯆꯤꯒꯣꯡꯂꯩꯅ, "ꯀꯨꯏꯗ꯭ꯔꯤꯗ ꯏꯆꯦ, ꯌꯨꯝꯗ ꯆꯥꯔꯛꯄ ꯆꯥꯛꯇꯨ ꯐꯥꯎ ꯇꯨꯝꯂꯛꯇꯧꯔꯦ꯫" "ꯑꯗꯨꯗꯤ ꯀꯨꯏꯗ꯭ꯔꯤꯅꯦ, ꯑꯩꯁꯨꯅꯦ ꯏꯃꯨꯡ ꯃꯅꯨꯡꯗ ꯋꯥꯏ ꯁꯤꯠ ꯅꯥꯟꯅ ꯇꯩꯊꯣꯛꯑꯝꯃꯒ ꯀꯣꯜꯂꯤꯛꯀꯗꯣ ꯁꯤꯠ ꯅꯥꯟꯅ ꯐꯦꯡꯗꯣꯛꯑꯝꯃꯒ ꯂꯥꯛꯅꯕ ꯍꯣꯠꯅꯕꯗ ꯊꯦꯡꯗꯣꯛꯈ꯭ꯔꯤꯅꯦ ꯍꯥꯏꯕ꯫ ꯑꯗꯨꯅ ꯅꯣꯏ ꯁꯥꯎꯔꯨꯅꯨꯀꯣ ꯏꯇꯥꯁꯤꯡ ꯑꯃꯗꯤ ꯏꯅꯥꯎꯁꯤꯡ꯫" ꯁꯅꯥꯔꯩꯅ, "ꯁꯥꯎꯗꯦꯗ ꯏꯆꯦ꯫ ꯑꯩꯅ ꯍꯥꯏꯔꯤꯁꯦ ꯁꯥꯎꯔꯗꯤ ꯅꯣꯏꯁꯨ ꯍꯦꯟꯃꯜꯂꯦ꯫ ꯍꯣꯔꯦꯟ ꯑꯩꯅ ꯄꯥꯎꯇꯥꯛ ꯃꯌꯥꯝ ꯑꯃ ꯄꯤꯕꯤꯗꯣꯏꯅꯦ꯫" "ꯍꯣꯏ ꯏꯆꯦ, ꯑꯗꯨꯅꯕꯨ ꯑꯩꯈꯣꯏꯁꯨ ꯁꯥꯎꯗ꯭ꯔꯤꯁꯤꯗꯤ ꯏꯆꯦꯗ꯫" ꯃꯥꯟꯕꯤꯅ, "ꯏꯇꯥ ꯀꯣꯝꯕꯤꯔꯩ, ꯑꯉꯥꯡꯁꯤꯡꯁꯦ ꯏꯇꯥ ꯉꯥꯏꯕꯗ ꯋꯥꯔꯕꯅꯤ꯫ ꯂꯥꯎ, ꯄꯥꯠꯇ ꯊꯝꯆꯦꯠ ꯆꯥꯎꯔꯁꯦ꯫" "ꯍꯣꯏ ꯏꯇꯥ, ꯆꯥꯎꯔꯁꯦ꯫" ꯂꯩꯅꯥꯅ, "ꯏꯆꯦ ꯀꯣꯝꯕꯤꯔꯩ, ꯉꯁꯤꯗꯤ ꯏꯆꯦꯅ ꯅꯧ ꯄꯥꯏꯔꯒ ꯍꯤ ꯍꯣꯟꯕꯤꯕ ꯇꯥꯔꯦꯀꯣ?" "ꯍꯣꯏꯅꯦ, ꯍꯣꯏꯅꯦ, ꯍꯣꯟꯒꯦꯅꯦ ꯂꯩꯅꯥ꯫ ꯍꯤ ꯍꯣꯟꯕꯕꯨ ꯄꯦꯅꯥꯃꯨꯛ ꯂꯥꯏꯕꯗꯨꯕꯨ꯫" ꯃꯤꯅꯣꯛꯅ, ꯏꯆꯦ ꯀꯣꯝꯕꯤꯔꯩꯅ ꯍꯤ ꯍꯣꯟꯕ, ꯑꯩꯈꯣꯏ ꯃꯌꯥꯝꯅ ꯊꯝꯆꯦꯠ ꯍꯦꯛꯇꯨꯅ ꯆꯥꯕ꯫ ꯑꯗꯨ ꯌꯧꯁꯤꯜꯂꯗꯤ ꯃꯤꯅꯣꯛ, ꯅꯈꯣꯏꯁꯨ ꯃꯤꯅꯨꯡꯁꯤ ꯈꯪꯃꯟꯗ꯭ꯔꯕ ꯍꯥꯏꯗꯨꯅꯤꯀꯣ꯫" ꯑꯁꯨꯝꯅ ꯂꯩꯁꯥꯕꯤꯁꯤꯡ ꯑꯗꯨ ꯑꯃꯅ ꯑꯃꯨꯛ ꯉꯥꯡꯂꯛ, ꯑꯃꯅ ꯑꯃꯨꯛ ꯉꯥꯡꯂꯛ, ꯉꯥꯡꯕꯒ ꯅꯣꯛꯄꯒ ꯇꯧꯔꯗꯨꯅ ꯄꯥꯠ ꯇꯝꯅ ꯂꯥꯛꯂꯝꯃꯤ꯫ ꯄꯥꯠꯄꯥꯟꯗ ꯂꯩꯔꯤꯕ ꯍꯤꯗꯨ ꯍꯣꯜꯂꯗꯨꯅ ꯄꯥꯠ ꯃꯌꯥꯏꯗ ꯍꯧꯔꯤꯕ ꯊꯝꯆꯦꯠ ꯑꯗꯨꯕꯨ ꯍꯦꯛꯂꯤ꯫ ꯈꯔ ꯍꯦꯛꯂꯒ ꯍꯜꯂꯛꯇꯨꯅ ꯄꯥꯠꯄꯥꯟꯒꯤ ꯎꯖꯥꯎ ꯍꯧꯔꯤꯕ ꯃꯈꯣꯡ ꯑꯗꯨꯒꯤ ꯅꯥꯄꯤ ꯃꯊꯛ ꯑꯗꯨꯗ ꯂꯩꯁꯥꯕꯤꯁꯤꯡ ꯑꯗꯨ ꯏꯀꯣꯏ ꯀꯣꯏꯅ ꯐꯝꯂꯒ ꯊꯝꯆꯦꯠ ꯆꯥꯔꯤ꯫ ꯀꯣꯝꯕꯤꯔꯩ ꯊꯝꯆꯦꯠꯇꯨ ꯆꯥꯅ ꯆꯥꯅ ꯍꯥꯏꯔꯛꯏ, "ꯉꯁꯤꯗꯤ ꯏꯇꯥꯁꯤꯡ ꯑꯃꯗꯤ ꯏꯅꯥꯎꯁꯤꯡꯗ ꯌꯥꯝꯅ ꯐꯖꯕ ꯄꯥꯎꯇꯥꯛ ꯑꯃ ꯄꯤꯒꯦ, ꯌꯥꯕ꯭ꯔꯣ?" ꯂꯩꯁꯥꯕꯤꯁꯤꯡ ꯑꯗꯨ ꯑꯃꯠꯇ ꯑꯣꯏꯅ ꯄꯨꯂꯞꯅ ꯈꯨꯝꯂꯛꯏ, "ꯌꯥꯏꯌꯦ, ꯌꯥꯏꯌꯦ, ꯄꯤꯌꯣ꯫" "ꯑꯗꯨꯕꯨꯔꯣ, ꯑꯩꯈꯣꯏꯅ ꯑꯉꯥꯡ ꯑꯣꯏꯔꯤꯉꯩ ꯃꯇꯝ ꯑꯃꯗꯤ ꯆꯥꯎꯔꯛꯂ ꯃꯇꯝꯗ ꯈꯣꯡ ꯊꯤꯜꯂꯒ ꯀꯞꯄ ꯐꯠꯇꯦ ꯍꯥꯏꯕ ꯅꯣꯏ ꯈꯪꯅꯕ꯭ꯔꯣ, ꯏꯇꯥꯁꯤꯡ ꯑꯃꯗꯤ ꯏꯅꯥꯎꯁꯤꯡ?" "ꯈꯪꯗꯦꯗ ꯑꯝꯇ ꯑꯩꯈꯣꯏꯗꯤ, ꯀꯞꯄꯗꯁꯨ ꯈꯣꯡ ꯊꯤꯜꯂꯒꯁꯨ ꯀꯞꯄꯛꯇꯤꯌꯦ꯫" "ꯑꯗꯨꯗꯤꯅꯦ, ꯑꯩ ꯍꯥꯏꯔꯒꯦꯁꯦ ꯈꯪꯅꯕ꯫ ꯑꯩꯈꯣꯏꯅꯅꯦ, ꯀꯞꯄ ꯃꯇꯝꯗ ꯈꯣꯡ ꯊꯤꯜꯂꯒ ꯀꯞꯄ ꯐꯠꯇꯦ, ꯀꯔꯤꯒꯨꯝꯕ ꯀꯞꯂꯕꯗꯤ ꯏꯃꯨꯡꯗꯣ ꯅꯨꯡꯉꯥꯏꯕ ꯉꯝꯗꯦ ꯍꯥꯏꯅꯩ ꯊꯥꯏꯅꯒꯤ ꯏꯄꯥ ꯏꯄꯨꯁꯤꯡꯅ꯫" ꯃꯌꯥꯝꯗꯣ ꯌꯥꯝ ꯃꯨꯟꯅꯒ ꯇꯥꯔꯒ ꯃꯀꯣꯛꯀ ꯅꯣꯝꯃꯤ꯫ ꯅꯤꯡꯊꯤꯅ ꯑꯃꯨꯛ ꯍꯪꯂꯛꯏ, "ꯑꯗꯣ ꯏꯆꯦ ꯀꯣꯝꯕꯤꯔꯩ, ꯑꯩꯅ ꯌꯥꯝ ꯈꯪꯅꯤꯡꯕ ꯑꯃ ꯂꯩ꯫" "ꯀꯩꯅꯣ ꯈꯪꯅꯤꯡꯕꯗꯣ ꯍꯦꯛꯇ ꯍꯥꯏꯔꯣ ꯅꯤꯡꯊꯤ꯫" "ꯏꯆꯦ, ꯏꯆꯦꯅ ꯄꯥꯎꯇꯥꯛꯁꯤꯡ ꯑꯁꯦ ꯀꯗꯥꯏꯗꯒꯤ ꯈꯪꯂꯛꯄꯅꯣ? ꯃꯗꯨꯇꯪꯒ ꯍꯥꯏꯕꯤꯌꯨꯕ ꯅꯅꯥꯎꯗ ꯏꯆꯦ꯫" "ꯑꯩꯗꯤ ꯉꯁꯤ ꯅꯣꯏꯗꯅꯦ ꯑꯩꯅ ꯄꯤꯔꯤ ꯄꯥꯎꯇꯥꯛ ꯃꯌꯥꯝꯁꯦ ꯑꯇꯩ ꯑꯃꯠꯇꯅ ꯍꯥꯏꯕꯤꯔꯝꯕ ꯅꯠꯇꯦ꯫ ꯑꯩꯅ ꯄꯤꯛꯂꯤꯉꯩ ꯑꯩꯈꯣꯏ ꯏꯗꯧꯅ ꯍꯥꯏꯕꯤꯔꯝꯕꯁꯤꯡꯗꯣ ꯑꯩꯅ ꯈꯔ ꯈꯔ ꯅꯤꯡꯁꯤꯡꯂꯛꯄꯗꯨꯗ ꯅꯈꯣꯏꯗ ꯃꯤꯠ ꯃꯥꯏ ꯑꯣꯏꯅꯕ ꯍꯥꯏꯕꯅꯤ ꯅꯤꯡꯊꯤ꯫" "ꯑꯣ, ꯌꯥꯝ ꯅꯨꯡꯉꯥꯏꯔꯦ ꯑꯗꯨꯗꯤ ꯏꯆꯦ ꯀꯣꯝꯕꯤꯔꯩ꯫" ꯂꯩꯁꯥꯕꯤ ꯃꯆꯥ ꯑꯃꯅ ꯑꯃꯨꯛ ꯅꯣꯛꯇꯨꯅ ꯍꯥꯏꯔꯛꯏ, "ꯏꯆꯦ ꯀꯣꯝꯕꯤꯔꯩ, ꯏꯆꯦ ꯂꯧꯕ ꯅꯨꯄꯥꯗꯨꯗꯤ ꯌꯥꯝ ꯐꯗꯧ ꯃꯥꯜꯂꯤꯉꯣ꯫" "ꯍꯦꯔꯥ ꯊꯣꯏꯅꯨ, ꯅꯪꯁꯨ ꯑꯗꯨꯃꯥꯏꯅꯒ ꯍꯥꯏꯖꯤꯜꯂꯛꯀꯅꯨ ꯅꯆꯦꯗ꯫ ꯅꯆꯦꯁꯦ ꯍꯧꯖꯤꯛ ꯅꯨꯄꯥꯒ ꯐꯪꯗ꯭ꯔꯤꯀꯣ꯫" "ꯏꯆꯦ ꯀꯣꯝꯕꯤꯔꯩ, ꯅꯪꯅ ꯉꯥꯡꯊꯣꯔꯛꯄꯁꯤꯗꯤꯕ ꯅꯣꯛꯅꯤꯡꯕ ꯋꯥ ꯉꯥꯛꯇ ꯍꯦꯛ ꯉꯥꯡꯊꯣꯔꯛꯏ꯫" ꯑꯁꯤ ꯍꯥꯏꯗꯨꯅ ꯃꯌꯥꯝꯗꯨ ꯄꯨꯟꯅ ꯅꯣꯛꯏ꯫ ꯕꯤꯅꯣ ꯗꯣꯡꯊ꯭ꯔꯥꯏꯗꯨ ꯄꯦꯅꯥ ꯈꯣꯡꯕꯤ ꯃꯌꯥꯝ ꯆꯥꯔꯤꯕꯗꯨ ꯈꯣꯟꯅ ꯈꯣꯟꯅ ꯍꯥꯏꯔꯛꯏ, "ꯏꯅꯥꯎ, ꯅꯪꯗꯤ ꯅꯆꯥꯅꯨꯄꯤ ꯑꯐꯕꯤ ꯄꯣꯛꯄꯅꯤꯅ ꯅꯨꯡꯉꯥꯏꯖꯔꯝꯅꯤꯗꯀꯣ꯫" ꯊꯥꯖ ꯏꯉꯛ ꯉꯛꯅ ꯍꯪꯂꯛꯏ, "ꯀꯔꯤꯅꯣ ꯍꯥꯏꯔꯤꯁꯤꯕꯨ ꯏꯆꯦ? ꯑꯩꯕꯨ ꯚꯥꯞ ꯑꯃ ꯏꯇꯥ ꯇꯥꯖꯗ꯭ꯔꯦꯅꯦ꯫" "ꯅꯪꯗꯤ ꯅꯆꯥꯅꯨꯄꯤ ꯑꯐꯕꯤ ꯄꯣꯛꯄꯅꯤꯅ ꯅꯨꯡꯉꯥꯏꯖꯔꯝꯒꯅꯦꯕ꯫" "ꯀꯗꯥꯏꯗꯒꯤ ꯅꯨꯡꯉꯥꯏꯕꯅꯣꯗ ꯏꯆꯦ?" "ꯑꯦ, ꯀꯔꯤꯅꯣ ꯍꯥꯏꯔꯤꯁꯤꯕꯣ? ꯂꯩꯀꯥꯏꯁꯤꯒꯤ ꯂꯩꯁꯥꯕꯤꯁꯤꯡ ꯑꯁꯤꯅ ꯆꯤꯕꯣꯟ ꯆꯤꯕꯣꯟ ꯍꯥꯏꯅꯔꯤꯕꯅꯤ꯫ ꯏꯆꯦ ꯀꯣꯝꯕꯤꯔꯩꯅ ꯑꯐꯕ ꯄꯥꯎꯇꯥꯛ ꯃꯌꯥꯝ ꯃꯌꯥꯝ ꯄꯤꯕꯤꯗꯅ ꯍꯥꯟꯅ ꯈꯪꯂꯝꯗꯕ ꯃꯌꯥꯝ ꯑꯃ ꯈꯪꯂꯦ꯫ ꯏꯆꯦ ꯀꯣꯝꯕꯤꯔꯩꯁꯦ ꯌꯥꯝ ꯐꯩꯌꯦꯗꯅ꯫" ꯊꯥꯖ ꯃꯄꯨꯛꯅꯤꯡꯗ ꯈꯜꯂꯤ, "ꯄꯤꯔꯝꯃꯅꯤ ꯑꯐ ꯑꯐꯕ ꯄꯥꯎꯇꯥꯛ ꯃꯌꯥꯝ ꯑꯃ ꯑꯩꯒꯤ ꯏꯆꯥꯅꯨꯄꯤꯗꯨꯅ꯫ ꯁꯣꯏꯗ꯭ꯔꯦ, ꯁꯣꯏꯗ꯭ꯔꯦ꯫" "ꯀꯩꯗꯧꯔꯦ ꯊꯥꯖ? ꯇꯨꯃꯤꯟ ꯂꯩꯔꯗꯤ?" "ꯀꯩꯁꯨ ꯇꯧꯗꯦꯗ ꯏꯆꯦ, ꯋꯥꯈꯜ ꯑꯃ ꯁꯨꯝ ꯈꯜꯂꯤꯕ ꯖꯥꯠꯅꯤ ꯅꯅꯥꯎꯁꯦ꯫ ꯌꯦꯡꯉꯣ, ꯇꯨ ꯇꯨ, ꯑꯥꯗ ꯄꯥꯠꯄꯥꯟꯗ ꯂꯩꯁꯥꯕꯤꯁꯤꯡ ꯄꯨꯜꯂꯤꯕꯁꯤꯁꯨ ꯃꯥꯅ ꯑꯐꯕ ꯄꯥꯎꯇꯥꯛ ꯃꯌꯥꯝ ꯑꯃ ꯄꯤꯔꯝꯗꯣꯏꯅꯤ ꯃꯤ ꯊꯥꯖ ꯅꯪꯕꯣ꯫" ꯊꯥꯖ ꯄꯥꯠꯄꯥꯟꯂꯣꯝꯗ ꯌꯦꯡꯂꯒ, "ꯑꯥꯗꯒꯤ ꯁꯤꯕꯨ ꯑꯩꯒꯤ ꯏꯆꯥꯅꯨꯄꯤ ꯀꯣꯝꯕꯤꯔꯩꯔꯅꯦꯁꯦ?" "ꯍꯦꯔꯥ ꯊꯥꯖ, ꯅꯆꯥꯅꯨꯄꯤ ꯐꯥꯎ ꯃꯁꯛ ꯈꯪꯗ꯭ꯔꯕ꯭ꯔꯥ ꯅꯪꯕꯣ? ꯑꯥꯗꯒꯤꯁꯦ ꯅꯆꯥꯅꯨꯄꯤ ꯀꯣꯝꯕꯤꯔꯩꯅꯤ, ꯀꯣꯝꯕꯤꯔꯩ꯫" "ꯏꯆꯦ, ꯃꯥꯜꯂꯛꯑꯦ, ꯃꯥꯜꯂꯛꯑꯦ꯫" ꯑꯃꯨꯛ ꯈꯜꯂꯤ ꯃꯄꯨꯛꯅꯤꯡꯗ, "ꯃꯁꯤꯕꯨ ꯋꯥꯏꯒ ꯇꯩꯔꯝꯒꯗ꯭ꯔꯥ? ꯁꯤꯟꯇꯥꯛꯄꯤ ꯁꯥꯕꯗꯤ ꯍꯩꯈ꯭ꯔꯦ, ꯍꯩꯈ꯭ꯔꯦ ꯑꯣꯟꯊꯣꯛꯅ꯫ ꯅꯨꯡꯉꯥꯏꯅꯤꯗꯅ ꯑꯗꯨꯕꯨꯗꯤ ꯌꯨꯝ ꯌꯧꯔꯒ ꯅꯨꯄꯤ ꯑꯃꯗꯤ꯫" ꯃꯪꯂꯦꯝ ꯃꯔꯨꯞ ꯑꯃꯒ ꯊꯕꯛ ꯑꯃ ꯆꯠꯂꯨꯔꯒ ꯍꯜꯂꯛꯄꯗ ꯄꯥꯠꯄꯥꯟꯗ ꯃꯆꯜꯒ ꯂꯩꯁꯥꯕꯤ ꯃꯌꯥꯝꯒ ꯊꯝꯆꯦꯠ ꯆꯥꯗꯨꯅ ꯂꯩꯔꯤꯕꯗꯨ ꯎꯔꯝꯃꯤ꯫ ꯈꯣꯡꯅꯦꯝꯅ, "ꯏꯇꯥꯎ ꯃꯪꯂꯦꯝ, ꯑꯁꯤꯗ ꯊꯝꯆꯦꯠ ꯆꯥꯔꯤꯁꯤ ꯅꯤꯡꯊꯤ ꯅꯠꯇ꯭ꯔꯣ?" "ꯃꯥꯅꯤ ꯏꯇꯥꯎ, ꯑꯩꯅ ꯃꯥꯜꯂꯤꯅ ꯈꯜꯂꯤꯅꯤ꯫" ꯅꯤꯡꯊꯤ ꯃꯕꯨꯡ ꯂꯥꯛꯄ ꯎꯕꯗ ꯊꯝꯆꯦꯠ ꯑꯅꯤ ꯑꯍꯨꯝ ꯆꯦꯟꯁꯤꯜꯂꯛꯇꯨꯅ ꯄꯤꯔꯒ ꯍꯥꯏꯔꯛꯏ, "ꯇꯥꯆꯧ, ꯑꯩꯅꯦ ꯊꯝꯆꯦꯠ ꯆꯥꯕ ꯂꯣꯏꯕꯒ ꯑꯗꯨꯝ ꯍꯜꯂꯛꯑꯗꯧꯅꯤ꯫ ꯑꯗꯣ ꯑꯩꯅ ꯍꯥꯏꯕ ꯏꯆꯦꯗꯣ ꯃꯁꯛ ꯇꯥꯛꯄꯤꯒꯦ꯫ ꯇꯨ, ꯑꯁꯤꯗ ꯃꯌꯥꯏ ꯊꯪꯅ ꯐꯝꯂꯤꯕ ꯅꯨꯄꯤꯁꯦ ꯑꯁꯤꯅꯤ ꯑꯩꯅ ꯍꯥꯏꯕ ꯏꯆꯦ ꯀꯣꯝꯕꯤꯔꯩꯗꯣ꯫" ꯃꯪꯂꯦꯝ ꯃꯆꯜꯅ ꯇꯥꯛꯂꯤ ꯃꯥꯏꯀꯩꯗꯨꯗ ꯌꯦꯡꯂꯒ ꯈꯜꯂꯤ, "ꯃꯁꯛꯇꯤ ꯑꯗꯨꯝ ꯐꯖꯩꯅꯦ ꯀꯣꯝꯕꯤꯔꯩ ꯍꯥꯏꯕꯤ ꯅꯨꯄꯤꯁꯦ꯫" ꯈꯣꯡꯅꯦꯝ ꯃꯇꯥꯎꯅ ꯀꯣꯝꯕꯤꯔꯩꯗ ꯃꯨꯟꯅ ꯌꯦꯡꯂꯤꯉꯩ ꯅꯤꯡꯊꯤꯗ ꯆꯤꯔꯣꯜ ꯇꯧꯔꯛꯏ, "ꯅꯕꯨꯡꯒꯤ ꯈꯛ ꯊꯝꯆꯦꯠ ꯄꯤꯕ ꯅꯕꯨꯛꯇꯤ ꯀꯥ ꯐꯕ ꯖꯥꯠꯅꯤ ꯅꯤꯡꯊꯤ ꯅꯪꯁꯦ꯫" "ꯇꯥ ꯈꯣꯡꯅꯦꯝ, ꯑꯩꯅ ꯑꯩꯈꯣꯏ ꯇꯥꯆꯧꯗ ꯄꯤꯔꯤꯕ ꯊꯝꯆꯦꯠꯁꯦ ꯇꯥꯆꯧ ꯈꯛ ꯆꯥꯅꯕ ꯅꯠꯇꯤꯌꯦ, ꯅꯣꯏꯅꯤ ꯆꯠꯈꯤꯕꯗ ꯆꯥꯅꯕꯅꯦ꯫" "ꯑꯣ, ꯑꯩꯒꯤ ꯁꯔꯨꯛꯇꯤ ꯌꯥꯎꯗꯤ ꯌꯥꯎꯔꯤ ꯋꯥ ꯑꯣꯏꯔꯦꯀꯣ ꯅꯪꯒꯤꯁꯦ꯫" ꯅꯤꯡꯊꯤ ꯃꯕꯨꯡꯗ ꯑꯃꯨꯛ ꯑꯣꯟꯁꯤꯜꯂꯒ, "ꯇꯥꯆꯧ, ꯑꯩ ꯂꯩꯍꯧꯔꯒꯦꯀꯣ꯫" "ꯍꯥ, ꯍꯣꯏ, ꯍꯣꯏ, ꯂꯩꯍꯧꯔꯣ꯫ ꯑꯗꯨ ꯀꯨꯏꯗꯤ ꯀꯨꯏꯔꯛꯀꯅꯨꯀꯣ ꯅꯤꯡꯊꯤ꯫" "ꯍꯣꯏ ꯇꯥꯆꯧ꯫" ꯀꯣꯝꯕꯤꯔꯩ ꯃꯥꯁꯨ ꯅꯤꯡꯊꯤꯒꯤ ꯃꯕꯨꯡ ꯑꯗꯨꯗ ꯃꯃꯤꯠꯇꯨꯅ ꯐꯜꯂꯞ ꯐꯜꯂꯞ ꯂꯣꯟꯅ ꯂꯣꯟꯅ ꯌꯦꯡꯖꯔꯝꯃꯤ꯫ ꯅꯤꯡꯊꯤ ꯑꯃꯨꯛ ꯆꯦꯟꯁꯤꯜꯂꯛꯂꯒ ꯍꯥꯏꯔꯛꯏ ꯃꯌꯥꯝꯗꯨꯗ, "ꯏꯆꯦ, ꯏꯇꯥ, ꯑꯁꯤꯅꯤ ꯑꯩꯒꯤ ꯏꯕꯨꯡ ꯄꯥꯈꯪ ꯁꯥꯔꯤ ꯑꯃ ꯂꯩ ꯍꯥꯏꯕꯗꯣ꯫" ꯀꯣꯝꯕꯤꯔꯩ ꯋꯥꯈꯜ ꯑꯣꯏꯍꯧꯗꯗꯨꯅ ꯍꯥꯏꯗꯣꯛꯈꯤ, "ꯅꯤꯡꯊꯤ, ꯅꯕꯨꯡꯁꯦ ꯃꯁꯛꯇꯤ ꯑꯗꯨꯝ ꯌꯦꯡꯕ ꯌꯥꯏꯅꯦꯍꯦ꯫" ꯂꯩꯁꯥꯕꯤꯁꯤꯡ ꯑꯗꯨ ꯃꯌꯥ ꯀꯥꯗꯨꯅ ꯀꯣꯝꯕꯤꯔꯩꯗ ꯌꯦꯡꯂꯒ, "ꯍꯥ?" ꯊꯥꯖ ꯄꯥꯠꯇꯒꯤ ꯉꯥ ꯐꯥꯔꯨꯔꯒ ꯍꯜꯂꯛꯂꯦ꯫ ꯊꯣꯡꯂꯣꯝꯗ ꯌꯦꯡꯂꯨꯕꯗ ꯊꯣꯡꯖꯥꯎꯗ ꯂꯣꯟꯗꯨ ꯂꯩꯕꯗꯨ ꯎꯕꯗ ꯁꯥꯎꯅ ꯁꯣꯜꯂꯤ ꯃꯆꯤꯟꯗ, "ꯍꯧꯖꯤꯛ ꯐꯥꯎꯕ ꯍꯜꯂꯛꯇ꯭ꯔꯤ ꯃꯥꯜꯂꯤꯅꯦ ꯃꯁꯦ꯫ ꯃꯁꯤꯕꯨ ꯀꯗꯣꯝꯗ ꯊꯣꯛꯂꯗꯣꯏꯅꯣ ꯇꯧꯔꯤꯁꯤꯕꯨ ꯑꯩꯕꯨ? ꯅꯨꯄꯤꯔ ꯅꯨꯄꯤ ꯅꯠꯇ, ꯅꯨꯄꯥꯔ ꯅꯨꯄꯥ ꯅꯠꯇ꯫ ꯑꯩꯅꯦ, ꯑꯩ ꯀꯣꯛꯀꯁꯤ ꯉꯥꯎꯔꯦꯗ ꯁꯩꯇ꯫" ꯀꯣꯝꯕꯤꯔꯩ ꯋꯥꯈꯜ ꯌꯥꯝ ꯅꯨꯡꯉꯥꯏꯅ ꯆꯪꯂꯛꯏ꯫ ꯑꯉꯥꯡ ꯃꯆꯥꯗꯧꯅ ꯂꯝꯕꯤꯗ ꯇꯥꯔꯤꯕ ꯅꯨꯡꯗꯨ ꯀꯥꯎ ꯀꯥꯎꯗꯅ ꯃꯃꯥꯅ ꯀꯗꯣꯝꯗ ꯊꯣꯛꯂꯗꯣꯏꯅꯣ ꯍꯥꯏꯈꯤꯕꯗꯨꯗ ꯀꯨꯝꯂꯛꯏ꯫ "ꯍꯣ, ꯃꯃꯥꯡꯂꯣꯝꯗ ꯊꯣꯛꯇꯣꯏꯅꯦ, ꯅꯆꯥꯗꯤ ꯏꯃꯥ?" ꯇꯨꯡꯗꯒꯤ ꯃꯆꯥꯅꯨꯄꯤꯅ ꯈꯪꯈꯨꯝ ꯈꯨꯝꯂꯛꯄꯗꯨꯗ ꯊꯥꯖ ꯈꯪꯂꯗꯨꯅ, "ꯅꯄꯥ ꯊꯣꯔꯥꯏ ꯃꯆꯥ, ꯈꯪꯉꯤꯅꯦꯍꯦ!" "ꯑꯩꯈꯣꯏ ꯃꯥꯁꯦ ꯌꯥꯝ ꯅꯣꯛꯅꯤꯡꯉꯦ ꯑꯩꯗꯤ, ꯈꯪꯗꯅꯒ ꯇꯧꯋꯦꯃꯤ꯫" "ꯅꯣꯛꯅꯤ, ꯃꯍꯥ ꯆꯟꯗꯥꯟꯒꯤ ꯑꯉꯥꯡꯁꯤꯗꯤ꯫ ꯍꯩ, ꯅꯣꯛꯇꯅ ꯂꯩꯔꯅꯣ꯫ ꯉꯥ ꯇꯨꯡꯒꯣꯟꯗ ꯌꯥꯎꯕ ꯉꯥꯗꯣ ꯃꯟꯊꯣꯛꯎꯁꯨ ꯆꯠꯂꯨ꯫ ꯏꯆꯥꯗꯤ ꯁꯤꯟꯇꯥꯛꯄꯤ ꯁꯥꯕꯗ ꯋꯥꯔꯝꯃꯅꯤ꯫ ꯑꯗꯨꯅ ꯉꯥ ꯑꯃꯨꯛ ꯃꯜꯂꯨꯔꯣꯀꯣ꯫" ꯑꯩꯈꯣꯏ ꯃꯥꯒꯤ ꯑꯩꯕꯨ ꯀꯜꯂꯛꯄꯒꯤ ꯋꯥꯉꯥꯡꯁꯦ ꯑꯃꯨꯛ ꯍꯧꯔꯦ ꯇꯨ꯫ ꯉꯥ ꯇꯨꯡꯒꯣꯟꯗꯨ ꯄꯥꯏꯗꯨꯅ ꯌꯦꯡꯂꯒ, "ꯏꯃꯥ, ꯄꯦꯅꯥ ꯈꯣꯡꯕꯤꯁꯤꯗꯤ ꯊꯣꯡꯁꯦ꯫ ꯅꯪꯅ ꯊꯣꯛꯄ ꯇꯧꯔꯨꯔꯣ, ꯆꯠꯂꯣ, ꯏꯃꯥꯒꯤ ꯀꯣꯝꯕꯤꯔꯩ꯫" "ꯍꯣꯏ, ꯍꯣꯏ, ꯑꯩꯅ ꯊꯣꯛꯄ ꯇꯧꯔꯒꯦ, ꯄꯂꯦꯝ ꯏꯃꯥ ꯆꯤꯡꯉꯟꯕꯤ꯫" ꯇꯧꯔꯤꯁꯤ ꯌꯦꯡꯉꯨꯅꯦ ꯃꯁꯦ꯫ ꯅꯨꯃꯤꯗꯥꯡꯒꯤ ꯆꯥꯛ ꯆꯥꯕ ꯃꯇꯝꯅꯤ꯫ ꯊꯥꯖ ꯉꯁꯥꯏ ꯕꯤꯅꯣꯅ ꯍꯥꯏꯔꯛꯄꯗꯨ ꯅꯤꯡꯁꯤꯡꯂꯗꯨꯅ ꯍꯥꯏꯔꯛꯏ ꯃꯆꯥꯅꯨꯄꯤꯗ꯫ "ꯀꯣꯝꯕꯤꯔꯩ, ꯅꯪꯅ ꯀꯔꯤꯒꯤꯅꯣ ꯁꯤꯟꯇꯥꯛꯄꯤ ꯁꯥꯔꯤꯗꯤ?" ꯀꯣꯝꯕꯤꯔꯩ ꯃꯥꯗꯤ ꯉꯁꯥꯏ ꯅꯤꯡꯊꯤꯒꯤ ꯃꯕꯨꯡ ꯃꯪꯂꯦꯝ ꯎꯔꯨꯕꯗꯒꯤ ꯅꯣꯛꯐꯦꯠ ꯅꯣꯛꯐꯦꯠ ꯆꯥꯛꯇꯨ ꯆꯥꯔꯝꯕꯅꯤ꯫ ꯃꯃꯥꯅ ꯍꯥꯏꯔꯛꯂꯤ ꯋꯥꯗꯨ ꯇꯥꯕꯗ ꯉꯛꯂꯞꯅ ꯍꯪꯂꯛꯏ, "ꯏꯃꯥ, ꯑꯩꯅ ꯀꯗꯥꯏꯗ ꯁꯤꯟꯇꯥꯛꯄꯤ ꯁꯥꯔꯒꯦ? ꯁꯤꯟꯇꯥꯛꯄ ꯁꯤꯟꯇꯥꯛꯄꯤ ꯀꯅꯥꯒꯤ ꯃꯐꯝꯗ ꯏꯍꯩ ꯇꯝꯕ ꯆꯠꯂꯨꯕꯁꯨ ꯂꯩꯇꯅ ꯑꯩꯅ ꯁꯤꯟꯇꯥꯛꯄꯤ ꯁꯥꯔꯨꯗꯣꯏꯁꯤ ꯀꯔꯤꯗꯅꯣ? ꯀꯔꯤ ꯈꯪ ꯍꯩꯗꯅ? ꯁꯤꯟꯇꯥꯛꯄ ꯁꯤꯟꯇꯥꯛꯄꯤꯒꯤ ꯃꯅꯥꯛꯇ ꯆꯠꯇ꯭ꯔꯕꯁꯨ ꯅꯪꯅ ꯂꯩꯀꯥꯏꯒꯤ ꯂꯩꯁꯥꯕꯤꯁꯤꯡꯗ ꯁꯤꯟꯇꯥꯛꯄꯤ ꯁꯥꯔꯤꯗꯨꯗꯤ ꯊꯕꯛ ꯑꯃ ꯇꯧꯕꯗꯅ ꯍꯥꯏꯅꯗ꯭ꯔꯤꯈꯩ ꯇꯧꯗꯦ꯫ ꯃꯆꯣꯡ ꯄꯥꯛꯁꯨ ꯅꯥꯏꯗꯦ꯫ ꯅꯁꯥꯗꯤ ꯏꯌꯦꯡ ꯍꯦꯛ ꯌꯦꯡꯗꯅ ꯃꯤꯉꯣꯟꯗ ꯄꯥꯎꯇꯥꯛꯀ ꯄꯤꯔꯤꯅꯤꯅꯦ ꯅꯪ, ꯍꯥ?" "ꯑꯁ ꯏꯃꯥ, ꯑꯗꯨꯗꯤ ꯑꯩꯅ ꯁꯤꯟꯇꯥꯛꯄꯤ ꯁꯥꯔꯨꯕ ꯅꯠꯇꯦꯀꯣ꯫ ꯃꯣꯏꯅ ꯈꯪꯗꯕꯁꯤꯡꯗꯣ ꯑꯩꯅ ꯇꯥꯛꯄꯤꯕꯅꯤ꯫ ꯑꯗꯨꯗ ꯃꯣꯏꯅ ꯍꯔꯥꯎꯕ, ꯈꯪꯉꯕ ꯏꯃꯥ?" "ꯏꯁ, ꯅꯪꯅ ꯀꯔꯤ ꯈꯪꯗꯅ ꯇꯥꯛꯂꯤꯕ ꯑꯇꯣꯞꯄꯗ? ꯅꯠꯇꯦ, ꯅꯪꯕꯨ ꯀꯔꯤ ꯑꯍꯦꯟꯕ ꯈꯪꯒꯦꯕ ꯃꯤꯉꯣꯟꯗ ꯇꯥꯛꯂꯤꯗꯣ?" "ꯑꯍꯦꯟꯕ ꯈꯪꯗ꯭ꯔꯁꯨ ꯏꯃꯥꯅ ꯑꯩꯉꯣꯟꯗ ꯍꯥꯏꯔꯛꯄꯗꯣ ꯑꯗꯨꯗꯨꯅꯤ ꯑꯩꯅ ꯇꯥꯛꯏꯗꯣ ꯃꯣꯏꯗ꯫" "ꯍꯩꯄꯥ ꯌꯥꯝ ꯁꯥꯖꯅꯨꯀꯣ, ꯏꯃꯥꯒꯤ ꯀꯣꯝꯕꯤꯔꯩ ꯅꯪ꯫ ꯅꯣꯡꯃꯗꯤ ꯁꯣꯏꯗꯅ ꯆꯣꯞꯆꯅꯤꯀꯣ꯫ ꯍꯥꯏꯕꯤꯔꯤꯕꯁꯤꯅꯤ ꯅꯪ, ꯅꯃꯥ ꯑꯩꯅ꯫" ꯀꯣꯝꯕꯤꯔꯩ ꯃꯥꯗꯤ ꯃꯤꯉꯣꯟꯗ ꯃꯥꯅ ꯐꯅ ꯑꯈꯪ ꯑꯍꯩ ꯁꯥꯗꯨꯅ ꯄꯥꯎꯇꯥꯛ ꯄꯤꯕꯁꯤ ꯌꯥꯝꯅ ꯅꯨꯡꯉꯥꯏꯕ ꯑꯣꯏꯕꯅ ꯃꯃꯥꯅ ꯍꯥꯏꯔꯛꯂꯤꯕ ꯋꯥꯗꯨ ꯇꯥꯅꯤꯡꯗ꯭ꯔꯗꯨꯅ ꯄꯤꯁꯨꯝ ꯁꯨꯛꯇꯨꯅ ꯈꯨꯝꯂꯛꯏ꯫ ꯏꯃꯥ, ꯌꯥꯝ ꯇꯥꯅꯤꯡꯗ꯭ꯔꯦꯗ ꯑꯩ꯫ ꯆꯥꯛꯁꯦ ꯁꯠ ꯁꯠ ꯆꯥꯔꯒ ꯍꯧꯒꯠꯈ꯭ꯔꯣ꯫ ꯅꯥꯀꯣꯡꯒꯁꯦ ꯃꯔꯦꯡ ꯃꯔꯦꯡ ꯆꯠꯂꯦꯕ ꯏꯃꯥ ꯅꯪꯅ ꯉꯥꯡꯕꯗ꯫ ꯃꯔꯦꯡ ꯃꯔꯦꯡ ꯆꯠꯅꯤ ꯅꯪꯒꯤ ꯅꯥꯀꯣꯡꯗꯨ ꯌꯥꯝꯅ꯫ ꯏꯆꯥ ꯀꯧꯕꯅꯤꯅ ꯃꯤꯒꯤ ꯃꯃꯥꯡꯗ ꯆꯣꯞꯅꯤꯗꯅ ꯍꯥꯏꯕꯤꯕꯒꯤ ꯋꯥꯅꯤ, ꯂꯧꯗ꯭ꯔꯒ ꯇꯣꯛꯆꯧꯅ꯫ ꯅꯪꯅ ꯆꯣꯞꯄꯒꯅꯦ ꯑꯩ ꯌꯥꯎꯗꯧ ꯅꯠꯇꯦ꯫ ꯑꯁꯤ ꯍꯥꯏꯔꯝꯂꯒ ꯊꯥꯖ ꯆꯥꯛꯇꯨ ꯀꯤꯠ ꯀꯤꯠ ꯅꯝꯗꯨꯅ ꯆꯥꯈꯤꯔꯝꯃꯤ꯫ ꯁꯣꯝꯗ ꯃꯪꯂꯦꯝ ꯃꯕꯨꯡ ꯃꯆꯟꯁꯨ ꯆꯥꯛ ꯆꯥꯔꯤ꯫ ꯃꯪꯂꯦꯝ ꯆꯥꯛꯇꯨ ꯆꯥꯅ ꯆꯥꯅ ꯍꯪꯂꯛꯏ ꯃꯆꯟꯅꯨꯄꯤꯗ, "ꯅꯤꯡꯊꯤ, ꯅꯪꯅ ꯉꯁꯥꯏ ꯇꯥꯆꯧꯗ ꯃꯁꯛ ꯇꯥꯛꯄ ꯀꯣꯝꯕꯤꯔꯩ ꯍꯥꯏꯕꯗꯨ ꯀꯥꯏꯋꯥꯏꯗꯒꯤꯅꯣ?" "ꯀꯩꯅꯣ ꯇꯥꯆꯧ, ꯏꯆꯦ ꯀꯣꯝꯕꯤꯔꯩꯗꯤ ꯃꯌꯥꯏ ꯂꯩꯀꯥꯏꯒꯤ ꯂꯩꯁꯥꯕꯤꯅꯤ꯫ ꯂꯩꯀꯥꯏ ꯆꯥꯎꯃꯟꯗꯅ ꯂꯩꯀꯥꯏꯗ ꯂꯩꯕ ꯂꯩꯁꯥꯕꯤ ꯐꯥꯎꯕ ꯃꯁꯛ ꯈꯪꯗ꯭ꯔꯕ꯭ꯔꯥ?" "ꯑꯣ, ꯃꯌꯥꯏ ꯂꯩꯀꯥꯏꯒꯤ ꯂꯩꯁꯥꯕꯤꯅꯤ ꯍꯥꯏꯕ?" ꯅꯤꯡꯊꯤ ꯌꯥꯝꯅ ꯈꯪꯅꯤꯡꯅ ꯍꯪꯂꯛꯏ ꯃꯕꯨꯡꯗ꯫ "ꯇꯥꯆꯧ, ꯀꯩꯒꯤꯅꯣꯕ ꯍꯪꯉꯤꯗꯣ? ꯏꯆꯦ ꯀꯣꯝꯕꯤꯔꯩꯒꯤ ꯂꯩꯀꯥꯏ ꯍꯪꯉꯤꯗꯣ ꯀꯩꯒꯤꯅꯣꯕ?" "ꯁꯨꯝ ꯍꯪꯕꯅꯤ, ꯌꯥꯗ꯭ꯔꯕ ꯁꯤꯕꯣ?" "ꯌꯥꯏ꯫ ꯑꯗꯨꯗ ꯁꯨꯝ ꯍꯪꯕꯅꯤꯗ, ꯑꯩꯁꯨ ꯇꯥꯆꯧꯗꯧꯅ꯫" "ꯌꯥꯔꯦ, ꯇꯨꯃꯤꯟ ꯆꯥꯔꯣ ꯆꯥꯛꯇꯣ꯫" "ꯍꯣꯏ꯫" ꯅꯤꯡꯊꯤ ꯑꯃꯗꯤ ꯀꯣꯝꯕꯤꯔꯩ ꯍꯧꯖꯤꯛꯇꯤ ꯌꯥꯝꯅ ꯅꯛꯅ ꯇꯤꯟꯅꯔꯝꯃꯤ꯫ ꯅꯤꯡꯊꯤꯅꯁꯨ ꯀꯣꯝꯕꯤꯔꯩꯒꯤ ꯃꯇꯧ ꯎꯔꯒ ꯃꯅꯝꯃ ꯑꯣꯏꯕ ꯄꯥꯝꯖꯔꯝꯃꯤ꯫ ꯑꯗꯨꯒ ꯀꯣꯝꯕꯤꯔꯩꯁꯨ ꯅꯤꯡꯊꯤꯒꯤ ꯃꯕꯨꯡ ꯃꯪꯂꯦꯝ ꯑꯣꯏꯔꯨꯕꯗꯒꯤ ꯅꯤꯡꯊꯤꯒ ꯅꯛꯅ ꯂꯣꯏꯅꯗꯨꯅ ꯃꯥꯒꯤ ꯑꯣꯏꯕ ꯄꯥꯝꯖꯔꯝꯃꯤ꯫ ꯃꯔꯝ ꯑꯁꯤ ꯂꯩꯕꯅ ꯃꯈꯣꯏ ꯑꯅꯤꯃꯛ ꯂꯨꯅ ꯂꯣꯏꯅ ꯇꯤꯟꯅꯕ ꯍꯧꯔꯛꯂꯝꯃꯤ꯫ ꯃꯪꯂꯦꯝ ꯃꯥꯅꯁꯨ ꯀꯣꯝꯕꯤꯔꯩꯒꯤ ꯃꯁꯛ ꯐꯖꯕꯗꯨ ꯎꯔꯨꯕꯗ ꯃꯥꯒꯤ ꯊꯃꯣꯏꯗ ꯑꯄꯥꯝ ꯅꯨꯡꯁꯤꯒꯤ ꯋꯥꯈꯜ ꯐꯥꯎꯕ ꯍꯧꯔꯛꯈ꯭ꯔꯕꯅꯤ꯫ ꯀꯣꯝꯕꯤꯔꯩꯅ ꯍꯧꯅ ꯂꯣꯟꯆꯠ ꯌꯥꯝꯅ ꯈꯪꯕ ꯍꯩꯕ ꯁꯥꯗꯨꯅ ꯉꯥꯡꯕ ꯁꯛꯂꯤꯕꯁꯤ ꯃꯥꯒꯤ ꯌꯨꯝꯒ ꯊꯪꯅꯕ ꯌꯨꯝꯁꯤꯡꯗ ꯂꯩꯁꯥꯕꯤ ꯑꯃꯠꯇ ꯂꯩꯇꯕꯅꯤꯅ ꯃꯥꯅ ꯑꯍꯩ ꯑꯄꯥ ꯁꯥꯗꯨꯅ ꯉꯥꯡꯖꯔꯤꯕꯅꯤ꯫ ꯅꯤꯡꯊꯤ ꯀꯣꯝꯕꯤꯔꯩꯗ ꯍꯥꯏꯔꯛꯏ, "ꯏꯆꯦ ꯀꯣꯝꯕꯤꯔꯩ, ꯅꯪ ꯑꯩꯈꯣꯏ ꯇꯥꯆꯧꯗ ꯂꯩꯔꯣꯗꯅ, ꯑꯩ ꯁꯦꯝꯕꯤꯔꯛꯑꯒꯦꯕ ꯏꯆꯦꯒꯤꯗꯃꯛ ꯑꯩꯈꯣꯏ ꯇꯥꯆꯧꯗꯣ꯫" ꯀꯣꯝꯕꯤꯔꯩ ꯌꯥꯗꯤ ꯌꯥꯅꯤꯡꯂꯤꯕꯅꯤ ꯅꯤꯡꯊꯤꯒꯤ ꯋꯥꯗꯨꯗ, ꯑꯗꯨꯕꯨ ꯃꯃꯜ ꯀꯥꯍꯟꯕ ꯑꯣꯏꯅ ꯌꯥꯅꯤꯡꯗꯕ ꯁꯥꯗꯨꯅ ꯈꯨꯝꯂꯛꯏ, "ꯅꯤꯡꯊꯤ, ꯌꯥꯝ ꯇꯥꯅꯤꯡꯗꯦꯗ ꯅꯪꯒꯤ ꯋꯥꯗꯣ꯫" "ꯐꯥꯒꯤ ꯅꯠꯇꯦ ꯏꯆꯦ, ꯑꯩꯈꯣꯏ ꯇꯥꯆꯧꯁꯨ ꯅꯨꯄꯤ ꯈꯪꯗꯗꯅ ꯄꯥꯈꯪ ꯁꯥꯔꯤ ꯑꯣꯏꯔꯒ ꯂꯩꯔꯦ꯫ ꯑꯗꯨꯗꯒꯤ ꯏꯆꯦ ꯀꯣꯝꯕꯤꯔꯩ ꯅꯪꯁꯨ ꯈꯔ ꯂꯩꯔꯗꯤ ꯂꯩꯁꯥꯕꯤ ꯁꯥꯔꯤ ꯑꯃ ꯑꯣꯏꯔꯅꯤ꯫ ꯂꯩꯁꯥꯕꯤ ꯁꯥꯔꯤ ꯃꯤꯡꯊꯣꯜ ꯐꯪꯗ꯭ꯔꯤꯉꯩꯗ ꯑꯩꯈꯣꯏ ꯇꯥꯆꯧꯗ ꯂꯩꯔꯛꯑꯣꯕ꯫" "ꯅꯤꯡꯊꯤ, ꯌꯨꯝ ꯄꯥꯟꯕꯁꯦ ꯆꯥꯛꯊꯣꯡꯕꯤ ꯁꯥꯟꯅꯕ ꯅꯠꯇꯦꯀꯣ꯫" "ꯑꯩꯈꯣꯏ ꯇꯥꯆꯧꯗ ꯍꯥꯏꯔꯁꯨ ꯌꯥꯗꯦ, ꯏꯆꯦꯗ ꯍꯥꯏꯔꯁꯨ ꯌꯥꯗꯦ꯫ ꯇꯣꯛꯑꯣ, ꯅꯣꯏꯅꯤꯃꯛ ꯅꯌꯨꯝꯒ ꯑꯝꯇ ꯄꯥꯜꯂꯨꯔꯅꯨ꯫ ꯑꯩꯈꯣꯏ ꯇꯥꯆꯧꯒ ꯏꯆꯦ ꯀꯣꯝꯕꯤꯔꯩ ꯅꯪꯒꯅꯦ ꯌꯨꯝꯒ ꯑꯝꯇ ꯄꯥꯟꯗꯅ ꯌꯨꯝ ꯄꯥꯟꯕ ꯈꯪꯗꯕ ꯈꯪꯗ ꯃꯤꯡꯊꯣꯟ ꯐꯪꯂꯒꯅꯦ ꯑꯗꯨꯝ ꯂꯩꯔꯣ꯫" ꯀꯣꯝꯕꯤꯔꯩ ꯃꯕꯨꯛꯅꯤꯡꯗ ꯈꯜꯂꯤ, "ꯅꯤꯡꯊꯤ, ꯅꯪꯅꯗꯤ ꯈꯪꯗ꯭ꯔꯤꯕ, ꯑꯩꯁꯨ ꯄꯥꯝꯃꯤꯅꯤꯅꯦꯍꯦ ꯅꯕꯨꯡꯗꯣ꯫ ꯑꯗꯨꯗ ꯅꯨꯄꯤ ꯑꯣꯏꯕꯅꯤꯅ ꯅꯆꯦꯁꯨ ꯏꯀꯥꯏꯔꯤꯕ, ꯈꯪꯉꯕ?" ꯃꯥꯟꯕꯤꯅ, "ꯏꯇꯥ, ꯅꯪꯁꯨ ꯀꯣꯛ ꯌꯥꯈ꯭ꯔꯣꯗꯅ, ꯅꯤꯡꯊꯤꯅ ꯍꯥꯏꯔꯤꯁꯤꯗ꯫ ꯌꯥꯅꯤꯡꯗꯕꯒ ꯑꯃꯨꯛ ꯁꯥꯗꯅ ꯂꯩꯔꯅꯨ, ꯃꯇꯝ ꯃꯥꯡꯅꯕꯅꯤ ꯏꯇꯥ꯫" ꯂꯩꯁꯥꯕꯤ ꯃꯆꯥꯁꯤꯡ ꯑꯃꯗꯤ ꯃꯇꯥꯁꯤꯡꯗꯨ ꯑꯃꯠꯇ ꯑꯣꯏꯅ ꯈꯨꯝꯅꯩ, "ꯆꯨꯝꯃꯤ, ꯆꯨꯝꯃꯤ, ꯆꯨꯝꯃꯤ꯫" ꯀꯣꯝꯕꯤꯔꯩ ꯁꯥꯎꯁꯤꯟꯅꯗꯨꯅ, "ꯑꯁ, ꯅꯣꯏ ꯃꯌꯥꯝꯁꯤꯗꯤ ꯑꯩ ꯑꯣꯟꯊꯣꯛꯅ ꯇꯟꯈ꯭ꯔꯦ꯫" ꯊꯥꯖ ꯀꯩꯊꯦꯜꯗ ꯆꯠꯂꯨꯔꯒ ꯍꯟꯖꯤꯜꯂꯛꯄꯗ ꯁꯨꯃꯥꯡ ꯃꯥꯡꯒꯣꯜ ꯏꯆꯥꯏ ꯆꯥꯏꯅ ꯂꯩꯔꯝꯕꯗꯨꯗ ꯀꯣꯏꯂꯩ ꯂꯩꯗꯨꯅ ꯌꯦꯡꯉꯤ ꯑꯀꯣꯏꯕꯗꯣ꯫ "ꯀꯗꯥꯏꯗ ꯑꯃꯨꯛ ꯆꯠꯈ꯭ꯔꯦ ꯑꯩꯒꯤ ꯏꯆꯥꯅꯨꯄꯤꯗꯨꯅ? ꯌꯥꯆꯪꯂꯛꯄꯁꯤꯗ ꯌꯨꯝꯒꯤ ꯃꯈꯥꯗ ꯉꯥꯏꯍꯥꯛꯇ ꯂꯩꯔꯣꯏꯗꯕꯅꯤ ꯃꯁꯤꯃꯅ꯫ ꯉꯁꯥꯏ ꯑꯩꯅ ꯀꯩꯊꯦꯜ ꯆꯠꯂꯝꯗꯥꯏꯗ ꯆꯠꯈꯤꯕꯗꯒꯤ ꯍꯟꯖꯤꯜꯂꯛꯇ꯭ꯔꯤ ꯃꯥꯜꯂꯤꯅꯦ ꯃꯁꯦ꯫" ꯀꯣꯝꯕꯤꯔꯩ ꯃꯃꯥꯅ ꯀꯩꯊꯦꯜꯗꯒꯤ ꯍꯜꯂꯛꯇ꯭ꯔꯤꯉꯩ ꯃꯥꯅ ꯍꯥꯟꯅ ꯌꯨꯝ ꯌꯧꯍꯧꯒꯦ ꯈꯟꯅ ꯆꯦꯜꯂꯛꯄꯅꯤ꯫ ꯑꯗꯨꯕꯨ ꯃꯃꯥꯅ ꯍꯥꯟꯅ ꯌꯨꯝ ꯌꯧꯗꯨꯅ ꯂꯩꯔꯝꯕꯗꯨꯗ ꯇꯨꯡꯗ ꯃꯈꯨꯠꯇꯨ ꯄꯨꯜꯂꯒ ꯇꯞꯂꯤ ꯇꯞꯂꯤ ꯃꯔꯥꯜ ꯂꯥꯟꯖꯗꯕ ꯑꯃꯒꯨꯝ ꯆꯪꯂꯛꯏ꯫ ꯃꯃꯥ ꯎꯗ꯭ꯔꯤꯉꯩ ꯏꯃꯨꯡ ꯆꯪꯍꯧꯒꯦ ꯈꯟꯅ ꯄ꯭ꯔꯞ ꯄ꯭ꯔꯞ ꯆꯦꯟꯒꯦ ꯇꯧꯕꯒ, "ꯍꯦ, ꯅꯪ ꯉꯥꯏꯈꯣ!" ꯀꯣꯝꯕꯤꯔꯩ ꯆꯞ ꯂꯦꯞꯂꯒ, "ꯀꯩꯗꯧꯔꯒꯦ ꯏꯃꯥ?" "ꯀꯩꯗꯧꯔꯒꯦ ꯅꯠꯇꯦ, ꯌꯥꯆꯪꯂꯛꯂꯦ ꯈꯪꯂꯕꯗꯤ ꯌꯨꯝꯗ ꯍꯜꯂꯛꯂꯒ ꯏꯃꯨꯡꯒꯤ ꯊꯕꯛ ꯏꯪꯈꯥꯡꯁꯤꯡꯁꯦ ꯂꯣꯏꯁꯤꯟꯕ ꯀꯩꯗꯧꯒꯦ, ꯍꯥ? ꯃꯤꯉꯣꯟꯗꯅ ꯁꯤꯟꯇꯥꯛꯄꯤ ꯁꯥꯔꯤꯕ, ꯑꯁꯦꯡꯕꯗꯅ ꯁꯤꯟꯊꯣꯡ ꯈꯪꯗꯕꯤ ꯀꯇꯟ ꯑꯣꯏꯔꯤꯕ꯫ ꯃꯁꯤꯗꯁꯨ ꯅꯠꯇꯦ, ꯂꯩꯃꯥꯏꯗ ꯐꯩꯅ ꯇꯥꯔꯝꯕ ꯄꯣꯠ ꯑꯃꯠꯇꯁꯨ ꯈꯨꯟꯒꯠꯀꯅꯤ ꯈꯪꯗꯦ꯫ ꯁꯤꯗꯕꯨ ꯀꯔꯝꯅ ꯅꯪꯅ ꯁꯤꯟꯇꯥꯛꯄꯤ ꯁꯥꯔꯤꯅꯣꯏꯕ, ꯍꯥ? ꯍꯦꯔꯥ ꯏꯃꯥ, ꯑꯗꯨꯃꯥꯏꯅꯒ ꯍꯥꯏꯖꯤꯜꯂꯛꯀꯅꯨ ꯑꯩꯉꯣꯟꯗ꯫ ꯑꯁꯦꯡꯕꯗ ꯁꯤꯟꯊꯣꯡ ꯈꯪꯗꯕꯤ ꯑꯣꯏꯔꯁꯨ ꯃꯤꯉꯣꯟꯗ ꯑꯐꯕ ꯄꯥꯎꯇꯥꯛ ꯄꯤꯕꯗꯤ ꯌꯥꯏ ꯀꯩꯅꯣ ꯑꯩꯁꯨ꯫ ꯍꯣꯏꯅꯦꯍꯦ, ꯅꯁꯥꯗꯤ ꯍꯦꯛ ꯌꯦꯡꯗꯅ ꯃꯤꯉꯣꯟꯗ ꯄꯥꯎꯇꯥꯛ ꯄꯤꯔꯤꯕ꯫ ꯈꯪꯗ꯭ꯔꯤꯉꯩꯗ ꯈꯪꯗ꯭ꯔꯤꯉꯩꯅꯤꯗꯣ꯫ ꯍꯌꯦꯡ ꯅꯪꯅ ꯄꯥꯎꯇꯥꯛ ꯄꯤꯁꯤꯜꯂꯤꯕ ꯃꯌꯥꯝꯗꯨꯅ ꯈꯪꯂꯛꯂꯒ ꯅꯣꯛꯅꯕꯤꯒꯗꯧ ꯃꯌꯥꯝꯗꯣ ꯈꯜꯂꯨꯔꯒꯅꯦ, ꯏꯃꯥꯗꯤ ꯅꯨꯡꯉꯥꯏꯕꯤꯗꯦꯅꯦꯍꯦ꯫ ꯏꯃꯥ, ꯅꯪꯒꯤꯗꯨꯗꯤ ꯑꯩꯕꯨ ꯀꯜꯂꯛꯄ ꯃꯥꯜꯂꯤꯗ꯫ ꯀꯜꯂꯛꯆꯗꯦ, ꯀꯜꯂꯛꯆꯗꯦ, ꯑꯩ ꯀꯜꯂꯛꯆꯗꯦꯀꯣ꯫ ꯀꯜꯂꯛꯆꯗ꯭ꯔꯗꯤ ꯃꯤꯅ ꯇꯧꯕ ꯊꯕꯛꯇ ꯌꯦꯡꯁꯤꯟꯅꯔꯣꯏꯁꯤ ꯏꯃꯥ꯫ ꯐꯩ, ꯐꯩ, ꯌꯦꯡꯁꯤꯟꯅꯔꯣꯏꯁꯤ꯫ ꯍꯌꯦꯡꯅꯦ, ꯏꯀꯥꯏꯕ ꯆꯣꯞꯄ ꯅꯪꯂꯕ ꯃꯇꯝꯗ ꯏꯃꯥ, ꯏꯃꯥ ꯀꯧꯔꯛꯀꯅꯨꯀꯣ ꯅꯪ꯫ ꯀꯧꯔꯣꯏ, ꯀꯧꯔꯣꯏ꯫ ꯑꯗꯨꯗꯤ ꯄꯥꯎꯇꯥꯛ ꯄꯤꯕ ꯍꯩꯕꯤ ꯏꯆꯦ, ꯆꯥꯔꯤꯕꯁꯤꯡꯁꯦ ꯂꯣꯏꯁꯤꯟꯕꯤꯔꯣꯅꯦꯀꯣ, ꯅꯅꯥꯎꯗꯤ ꯆꯥꯛꯈꯨꯝ ꯆꯪꯖꯔꯒꯦ꯫ ꯑꯁꯤ ꯍꯥꯏꯗꯨꯅ ꯃꯆꯥꯅꯨꯄꯤꯗ ꯀꯔꯦꯝꯅ ꯁꯤꯜꯂꯝꯂꯒ ꯏꯃꯨꯡꯗ ꯆꯪꯈ꯭ꯔꯦ ꯊꯥꯖ꯫ ꯀꯣꯝꯕꯤꯔꯩ ꯃꯃꯥꯕꯨ ꯁꯥꯎꯅꯤꯡꯅ ꯌꯦꯡꯂꯗꯨꯅ ꯂꯦꯞꯇꯨꯅ ꯂꯩꯍꯧꯔꯝꯃꯤ꯫ ꯅꯤꯡꯊꯤ ꯃꯥꯁꯨ ꯃꯕꯨꯡ ꯃꯪꯂꯦꯝꯗ ꯀꯟꯅ ꯇꯛꯂꯤ꯫ "ꯇꯥꯆꯧ, ꯏꯆꯦ ꯀꯣꯝꯕꯤꯔꯩꯗꯣ ꯏꯅꯝꯃ ꯑꯣꯏꯔꯁꯦꯕ꯫ ꯑꯩꯅ ꯑꯁꯨꯛ ꯀꯨꯏꯅ ꯇꯛꯂꯛꯏꯁꯦ ꯇꯥꯆꯧ ꯅꯪꯅ ꯁꯨꯛꯌꯥ ꯌꯥꯗ꯭ꯔꯤꯁꯤ ꯀꯩꯒꯤꯅꯣꯕ?" ꯃꯪꯂꯦꯝ ꯌꯥꯅꯤꯡ ꯌꯥꯅꯤꯡꯅ ꯌꯥꯅꯤꯡꯗꯕ ꯁꯥꯔꯗꯨꯅ ꯈꯨꯝꯂꯛꯏ ꯃꯆꯟꯅꯨꯄꯤꯒꯤ ꯋꯥꯗꯨꯗ꯫ "ꯅꯤꯡꯊꯤ, ꯑꯩꯅꯦ ꯍꯧꯖꯤꯛ ꯅꯨꯄꯤ ꯊꯤꯕꯒꯤ ꯃꯇꯝꯒ ꯅꯠꯇ꯭ꯔꯤꯀꯣ꯫ ꯑꯗꯨꯅ ꯌꯥꯝ ꯇꯛꯂꯛꯀꯅꯨ ꯇꯥꯆꯧꯗ꯫" "ꯑꯁ, ꯑꯩꯈꯣꯏ ꯇꯥꯆꯧꯒꯤꯗꯤ ꯑꯁꯤ ꯍꯦꯛꯇ ꯍꯥꯏꯔꯛꯀꯅꯤꯕ꯫ ꯅꯠꯇꯦ, ꯇꯥꯆꯧ ꯅꯪꯅ ꯍꯧꯖꯤꯛ ꯅꯨꯄꯤ ꯊꯤꯕ ꯃꯇꯝ ꯅꯠꯇꯦ ꯍꯥꯏꯗꯣ ꯇꯥꯆꯧꯕꯨ ꯆꯍꯤ ꯀꯌꯥ ꯁꯨꯔꯒꯦ?" "ꯆꯍꯤꯕꯨ ꯀꯔꯤ, 35ꯃꯨꯛ ꯁꯨꯕꯗ ꯉꯥꯏꯔꯤ꯫" "ꯑꯗꯨꯗꯤ ꯑꯗꯨꯒꯤ ꯆꯍꯤꯗꯨꯅꯦꯕ ꯇꯥꯆꯧꯅ ꯍꯧꯖꯤꯛ ꯅꯨꯄꯤ ꯊꯤꯕ ꯃꯇꯝ ꯅꯠꯇ꯭ꯔꯤ ꯍꯥꯏꯔꯤꯁꯦ꯫ ꯈꯔ ꯂꯩꯔꯗꯤ ꯅꯀꯣꯛꯇꯣ ꯄꯣꯛꯅ ꯄꯨꯡꯉꯧ ꯉꯧꯔꯅꯤ꯫ ꯂꯩꯀꯥꯏꯒꯤ ꯑꯉꯥꯡꯁꯤꯡꯅꯒ ꯍꯧꯖꯤꯛ ꯂꯝꯕꯤ ꯂꯝꯈꯥꯡꯗ ꯊꯦꯡꯅꯕꯗ ꯇꯥꯗ ꯇꯥꯗ ꯇꯥꯆꯧ ꯇꯥꯆꯧꯅ ꯀꯧꯔꯤꯗꯣ ꯆꯍꯤ ꯑꯃꯅꯤ ꯂꯩꯔꯗꯤ ꯏꯄꯨ ꯏꯙꯧꯅ ꯀꯧꯔꯛꯑꯅꯤ, ꯈꯪꯉꯕ?" "ꯌꯥꯔꯦ ꯏꯃꯥ꯫" "ꯈꯪꯗꯦꯀꯣ, ꯑꯩꯗꯤ ꯌꯥꯔꯦꯅ ꯍꯥꯏꯈ꯭ꯔꯗꯧꯅꯤ ꯏꯆꯦ ꯀꯣꯝꯕꯤꯔꯩꯗ꯫" "ꯅꯪꯅ ꯐꯅꯕ ꯍꯦꯛ ꯁꯤꯜꯂꯨ, ꯑꯗꯨ ꯑꯣꯏꯔꯒꯅ꯫" "ꯑꯗꯨ ꯅꯍꯥꯟꯅ ꯍꯥꯏꯔꯛꯄ ꯀꯩꯗꯧꯒꯦ ꯇꯥꯆꯧ?" "ꯍꯧꯖꯤꯛ ꯉꯁꯤ ꯍꯥꯏꯔꯤꯁꯤꯁꯨ ꯆꯞ ꯃꯥꯟꯅꯗ꯭ꯔꯣ ꯅꯤꯡꯊꯤ?" "ꯃꯥꯟꯅꯗꯦ ꯇꯥꯆꯧ꯫ ꯑꯗꯨꯗꯤ ꯍꯧꯖꯤꯛ ꯑꯩꯁꯦ ꯏꯆꯦ ꯀꯣꯝꯕꯤꯔꯩ ꯑꯃꯨꯛ ꯊꯦꯝꯕ ꯃꯊꯧ ꯇꯥꯔꯤꯕꯀꯣ꯫ ꯍꯣꯔꯦꯟ ꯑꯃꯨꯛ ꯊꯦꯝꯂꯒ ꯂꯣꯏꯔꯦꯗ꯫" ꯀꯣꯝꯕꯤꯔꯩ ꯉꯁꯤꯗꯤ ꯇꯞ ꯇꯥꯅ ꯀꯦꯁꯤꯜꯂꯒ ꯏꯃꯨꯡꯒꯤ ꯊꯕꯛ ꯑꯃꯠꯇ ꯂꯣꯏꯁꯤꯟꯗꯅ ꯃꯥꯒꯤ ꯀꯥꯗ ꯇꯨꯝꯗꯨꯅ ꯂꯩꯊꯣꯛꯂꯝꯃꯤ꯫ ꯃꯥꯅ ꯇꯨꯝꯂꯤꯉꯩ ꯑꯌꯨꯛꯀꯤ ꯆꯥꯛꯁꯨ ꯊꯣꯡꯕ ꯀꯥꯎꯔꯕꯅꯤ꯫ ꯊꯥꯖ ꯆꯤꯡꯗꯒꯤ ꯁꯤꯡ ꯆꯟꯕ ꯍꯜꯂꯛꯂꯒ ꯃꯆꯥꯅꯨꯄꯤꯕꯨ ꯀꯧꯔꯛꯏ꯫ "ꯀꯣꯝꯕꯤꯔꯩ, ꯀꯣꯝꯕꯤꯔꯩ, ꯏꯃꯥꯒꯤ ꯀꯣꯝꯕꯤꯔꯩ, ꯏꯁꯤꯡ ꯈꯨꯖꯥꯏ ꯑꯝꯇ ꯀꯜꯂꯒ ꯄꯨꯊꯣꯔꯛꯎ ꯍꯩ ꯄꯨꯟꯗꯒꯤ꯫ ꯆꯤꯡꯅꯤꯅ ꯇꯧꯔꯤꯗꯨꯅ ꯉꯝꯈ꯭ꯔꯦ, ꯉꯝꯈ꯭ꯔꯦ꯫ ꯇꯣꯏꯅ ꯆꯠꯄ ꯃꯈꯣꯏꯗꯤ ꯐꯔꯝꯒꯅꯤ꯫ ꯅꯣꯡ ꯐꯥꯗꯣꯛ ꯆꯠꯄ ꯑꯩꯗꯤ ꯋꯥꯕꯅ ꯋꯥꯕꯅ ꯑꯃꯨꯛꯇꯣꯏꯕ꯫ ꯉꯝꯅ ꯉꯝꯂꯤꯕ ꯈꯣꯡꯐꯝ ꯆꯥꯍꯧꯗꯗꯅ ꯇꯨꯁꯤꯜꯂꯗꯤ ꯂꯣꯛꯆꯞꯇ ꯇꯥꯁꯤꯟꯗꯅ ꯊꯋꯥꯏꯁꯦ ꯃꯥꯡꯗꯧꯔꯤꯕꯅꯤꯅꯦ꯫" ꯏꯁꯤꯡ ꯀꯜꯂꯛꯎ ꯍꯥꯏꯔꯒ ꯁꯨꯀꯟ ꯀꯜꯂꯛꯇꯕꯗꯨꯗ ꯈꯣꯟ ꯈꯔ ꯋꯥꯡꯅ ꯍꯥꯏꯔꯛꯏ ꯊꯥꯖꯅ꯫ "ꯑꯩ ꯀꯣꯝꯕꯤꯔꯩ, ꯅꯪꯕꯨ ꯅꯅꯥꯗꯨ ꯄꯪꯂꯕ꯭ꯔꯥ ꯍꯥ? ꯑꯗꯨꯛ ꯅꯍꯥ ꯑꯣꯏꯅ ꯅꯅꯥ ꯄꯪꯂꯕꯗꯤ ꯅꯪꯗꯤ ꯀꯔꯝꯍꯥꯏꯅ ꯇꯧꯅꯤ? ꯀꯣꯝꯕꯤꯔꯩ, ꯀꯣꯝꯕꯤꯔꯩ, ꯍꯩ ꯄꯥꯎꯇꯥꯛ ꯄꯤꯕ ꯍꯩꯕꯤ!" ꯀꯣꯝꯕꯤꯔꯩ ꯃꯃꯥꯅ ꯀꯧꯕꯗꯨ ꯇꯥꯔꯛꯂꯗꯨꯅ ꯃꯃꯤꯠ ꯁꯨꯔꯨ ꯁꯨꯔꯨ ꯅꯩꯔꯒ ꯐꯃꯨꯡ ꯑꯗꯨꯗ ꯃꯈꯣꯡ ꯌꯥꯟꯊꯗꯨꯅ ꯐꯝꯂꯒ ꯍꯪꯂꯛꯏ꯫ "ꯀꯩꯗꯧꯔꯒꯦ ꯏꯃꯥ? ꯍꯜꯂꯛꯄꯒ ꯌꯧ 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 ꯅꯊꯟꯗ ꯇꯧꯔꯤꯗꯨꯕꯨ ꯇꯟꯗ꯭ꯔꯣ?" "ꯑꯣ ꯏꯃꯥ ꯁꯥꯕꯤ, ꯅꯆꯥꯁꯤꯡꯗꯅꯦ ꯁꯤꯡ ꯆꯟꯕ ꯆꯠꯂꯨꯕꯒꯤ ꯋꯥꯔꯦ꯫ ꯏꯁꯤꯡ ꯈꯨꯖꯥꯏ ꯑꯝꯇ ꯀꯜꯂꯒ ꯄꯨꯊꯣꯔꯛꯎ꯫" "ꯍꯣꯏ, ꯀꯜꯂꯛꯑꯒꯦ ꯏꯃꯥ꯫" ꯀꯣꯝꯕꯤꯔꯩ ꯏꯁꯤꯡ ꯈꯨꯖꯥꯏ ꯑꯃ ꯀꯜꯂꯗꯨꯅ ꯄꯨꯊꯣꯔꯛꯏ꯫ "ꯁꯦ, ꯏꯁꯤꯡ ꯍꯩꯗꯣ ꯁꯤꯗ ꯂꯩꯔꯦ ꯏꯃꯥ꯫" ꯊꯥꯖ ꯏꯁꯤꯡ ꯈꯨꯖꯥꯏꯗꯨ ꯂꯧꯗꯨꯅ ꯊꯛꯂꯒ ꯑꯃꯨꯛ ꯍꯥꯏꯔꯛꯏ, "ꯑꯌꯨꯛꯁꯤꯗ ꯇꯞ ꯇꯥꯅ ꯀꯦꯁꯤꯜꯂꯤꯗꯨꯅ ꯀꯅꯥ ꯎꯅꯕ ꯆꯠꯇꯧ ꯂꯩꯒꯦ ꯅꯪꯕꯣ?" ꯀꯣꯝꯕꯤꯔꯩ ꯃꯥꯗꯤ ꯃꯪꯂꯦꯝꯒꯤ ꯋꯥꯈꯜꯗ ꯃꯀꯦ ꯁꯦꯝꯖꯕꯅꯤ, ꯑꯗꯨꯕꯨ ꯃꯥꯅ ꯃꯇꯝ ꯆꯪꯕ ꯃꯈꯩ ꯃꯀꯦ ꯁꯦꯝꯂꯤꯕꯗꯨ ꯃꯃꯥꯅ ꯐꯖꯩ ꯍꯥꯏꯕꯒꯤ ꯃꯍꯨꯠꯇ ꯀꯅꯥ ꯎꯅꯕ ꯆꯠꯇꯧ ꯂꯩꯒꯦ ꯍꯪꯖꯤꯜꯂꯛꯄꯗꯨꯗ ꯁꯧꯔꯥꯡꯅꯅ ꯈꯨꯝꯂꯛꯏ, "ꯅꯌꯥ ꯅꯨꯄꯥ ꯎꯅꯔꯨꯒꯦ ꯇꯧꯕꯅꯤ꯫" "ꯏꯁ! ꯁꯛꯇꯥ ꯅꯪꯅ ꯑꯗꯨꯒꯤ ꯋꯥꯗꯣ ꯍꯥꯏꯔꯛꯀꯅꯨ, ꯄꯛꯇꯦꯀꯣ꯫ ꯆꯠꯂꯨ, ꯆꯥꯛ ꯊꯨꯝ ꯊꯤꯔꯛꯎ, ꯆꯥꯊꯣꯛꯅꯕ ꯇꯧꯁꯤ꯫ ꯍꯣꯔꯦꯟꯁꯨ ꯅꯨꯡꯁꯥ ꯅꯦꯝꯊꯔꯛꯂꯒ ꯆꯤꯡꯗ ꯆꯠꯁꯤ ꯍꯥꯏꯔꯛꯏ꯫ ꯍꯧꯖꯤꯛ ꯈꯔ ꯇꯦꯛ ꯇꯦꯛ ꯁꯤꯡ ꯆꯜꯍꯧꯕꯁꯤꯅ ꯍꯌꯦꯡ ꯅꯤꯡꯊꯝꯊꯥꯗꯗꯤ ꯋꯥꯗꯅ ꯅꯨꯡꯉꯥꯏꯅ ꯊꯥꯗꯧꯔꯤꯕ꯫" ꯀꯣꯝꯕꯤꯔꯩ ꯆꯥꯛ ꯄꯜꯂꯛꯄꯗꯨꯗ ꯈꯪꯅꯤꯡ ꯅꯤꯡꯁꯤꯡꯂꯛꯏ ꯄꯥꯈꯠꯅ꯫ "ꯏꯍꯦ, ꯑꯩꯗꯤ ꯆꯥꯛ ꯊꯣꯡꯗ꯭ꯔꯤꯌꯦ ꯏꯃꯥ꯫" "ꯆꯥꯛ ꯊꯣꯡꯗꯕꯤꯗ ꯅꯪꯗꯤ ꯀꯩꯗꯧꯔꯒ ꯂꯩꯔꯤꯕ ꯉꯁꯥꯏꯈꯩꯗꯤ? ꯅꯠꯇꯦ, ꯅꯪꯕꯨ ꯁꯨꯃꯥꯡ ꯊꯤꯂꯣꯡꯁꯦ ꯋꯥꯏ ꯁꯤꯠꯂꯒ ꯇꯩꯕꯁꯨ ꯅꯠꯇꯦ꯫ ꯉꯁꯥꯏꯈꯩ ꯀꯩꯗꯧꯔꯒ ꯂꯩꯔꯨꯒꯦꯕ ꯅꯪꯕꯣ ꯆꯥꯛꯀ ꯊꯣꯡꯗꯈꯩ?" "ꯋꯥꯈꯜ ꯑꯃ ꯂꯥꯛꯇꯅ ꯏꯔꯨꯖꯕ ꯂꯣꯏꯕꯒ ꯀꯦꯊꯣꯛꯂꯒ ꯉꯥꯏꯍꯥꯛ ꯇꯨꯝꯃꯨꯔꯦ ꯏꯃꯥ꯫" "ꯇꯧꯅꯤ ꯅꯪꯗꯤ꯫ ꯑꯗꯨꯒꯨꯝꯕ ꯃꯊꯣꯡ ꯆꯥꯗꯕ ꯊꯕꯛꯇꯣ ꯌꯥꯝ ꯇꯧꯅꯤꯕ꯫" "ꯀꯨꯏꯔꯦ ꯀꯦꯗꯕ ꯍꯥꯏꯗꯨꯅ ꯀꯦꯔꯨꯕꯅꯤꯕ ꯏꯃꯥ꯫" "ꯑꯣ, ꯅꯪꯒꯤ ꯀꯦꯕꯗꯣ ꯃꯇꯥꯡ ꯃꯇꯝ ꯌꯥꯝ ꯆꯥꯗ꯭ꯔꯦꯀꯣ, ꯆꯩꯅꯝ ꯍꯦꯛ ꯅꯝꯃꯗꯅ꯫" ꯀꯣꯝꯕꯤꯔꯩ ꯇꯨꯃꯤꯟ ꯏꯃꯨꯡ ꯆꯪꯈ꯭ꯔꯦ꯫ ꯊꯥꯖ ꯃꯆꯥꯅꯨꯄꯤꯅ ꯆꯥꯛ ꯊꯣꯡꯕ ꯆꯪꯈ꯭ꯔꯤꯉꯩ ꯃꯥꯅ ꯆꯤꯡꯗꯒꯤ ꯆꯜꯂꯨꯕ ꯁꯤꯡꯁꯤꯡ ꯑꯗꯨ ꯀꯛꯇꯨꯅ ꯈꯥꯏꯗꯣꯛꯂꯤ ꯉꯥꯡ ꯉꯥꯡꯗꯅ꯫ "ꯏꯆꯥꯅꯨꯄꯥ ꯌꯥꯎꯖꯗꯕ ꯑꯩꯗꯤ ꯀꯔꯤꯗꯤ ꯎꯄꯥꯏ ꯂꯩꯗꯣ ꯁꯤ ꯅꯠꯇꯅ? ꯏꯆꯥꯅꯨꯄꯤ ꯑꯁꯤꯅ ꯑꯩꯒꯤ ꯏꯇꯦꯡ ꯄꯥꯡꯕꯤꯕꯁꯨ ꯅꯠꯇꯦꯗꯣ꯫ ꯃꯌꯨꯝꯁꯨ ꯄꯥꯅꯤ ꯈꯪꯗꯦ, ꯏꯌꯥꯅꯨꯄꯥꯗꯨ ꯂꯩꯔꯕꯗꯤ ꯏꯌꯥꯅꯨꯄꯥꯅ ꯃꯇꯦꯡ ꯈꯔꯗ ꯑꯣꯏꯔꯕꯁꯨ ꯄꯥꯡꯕꯤꯅꯤꯗꯅ꯫" ꯂꯩꯅꯥꯒ ꯃꯤꯅꯣꯛꯀꯗꯨ ꯋꯥꯔꯤ ꯁꯥꯟꯅ ꯁꯥꯟꯅꯗꯨꯅ ꯐꯤ ꯁꯨꯔꯤ꯫ ꯂꯩꯅꯥꯅ, "ꯏꯇꯥ, ꯀꯔꯤꯒꯤ ꯑꯣꯏꯕꯖꯥꯠꯅꯣ ꯏꯆꯦ ꯀꯣꯝꯕꯤꯔꯩꯅ ꯃꯣꯏꯗ ꯂꯥꯛꯀꯦ ꯍꯥꯏꯕꯗ ꯁꯨꯡꯌꯥ ꯌꯥꯗ꯭ꯔꯤꯕꯁꯤꯕꯣ?" "ꯈꯪꯗꯦ ꯏꯇꯥ, ꯑꯩꯁꯨ꯫ ꯃꯥꯅ ꯑꯩꯈꯣꯏꯗ ꯇꯥꯛꯄꯤꯔꯤꯕ ꯄꯥꯎꯇꯥꯛ ꯃꯌꯥꯝꯁꯤ ꯇꯥꯔꯒ ꯑꯩꯗꯤꯅꯦ ꯃꯣꯏꯗ ꯌꯥꯝ ꯆꯠꯅꯤꯡꯉꯦꯕ꯫" "ꯑꯩꯁꯨ ꯆꯠꯅꯤꯡꯉꯤꯅꯦ ꯏꯇꯥ꯫ ꯃꯣꯏꯗ ꯆꯠꯂꯒ ꯏꯆꯦ ꯀꯣꯝꯕꯤꯔꯩꯒꯤ ꯌꯨꯝꯂꯩ ꯀꯩꯔꯩꯗꯣ ꯌꯥꯝ ꯌꯦꯡꯅꯤꯡꯉꯦꯕ ꯑꯩꯗꯤ ꯏꯇꯥ꯫" "ꯑꯗꯨꯅꯤ ꯏꯇꯥ, ꯑꯩꯁꯨꯅꯦ ꯍꯥꯏꯕ ꯌꯦꯡꯅꯤꯡꯉꯤꯁꯦ꯫ ꯌꯥꯝ ꯅꯥꯟꯅꯒ ꯂꯩꯔꯝꯗꯧ ꯃꯥꯜꯂꯦꯕ ꯏꯆꯦ ꯀꯣꯝꯕꯤꯔꯩꯒꯤ ꯌꯨꯝꯒꯗꯣ꯫ ꯅꯣꯡꯃ ꯑꯩꯈꯣꯏ ꯃꯌꯥꯝ ꯍꯧꯅꯔꯒ ꯇꯨꯃꯤꯟ ꯆꯠꯂꯨꯁꯤꯔꯦ ꯏꯇꯥ?" "ꯍꯦꯔꯥ ꯏꯇꯥ, ꯑꯗꯨꯗꯤ ꯈꯔ ꯐꯖꯕ ꯋꯥꯠꯂꯦ꯫ ꯃꯁꯥꯗ ꯐꯖꯅ ꯍꯪꯂꯒ ꯆꯠꯁꯤ꯫ ꯏꯆꯦ ꯀꯣꯝꯕꯤꯔꯩꯅ ꯃꯣꯏꯗ ꯂꯥꯛꯍꯟꯅꯤꯡꯗꯕꯒꯤ ꯃꯑꯣꯡ ꯍꯟꯗꯛ ꯎꯠꯂꯛꯂꯕꯗꯤ ꯇꯨꯃꯤꯟ ꯆꯠꯁꯤꯟꯁꯤ꯫" "ꯏꯇꯥ, ꯑꯗꯨꯝꯅ ꯇꯧꯔꯁꯤ꯫ ꯉꯛꯇꯤ ꯉꯛꯏ ꯏꯆꯦ ꯀꯣꯝꯕꯤꯔꯩꯁꯦ꯫ ꯑꯩꯈꯣꯏ ꯃꯌꯥꯝ ꯇꯤꯟꯅꯕꯁꯦ ꯑꯩꯈꯣꯏ ꯑꯩꯈꯣꯏꯒꯤ ꯌꯨꯝꯗꯗꯤ ꯑꯗꯨꯝ ꯆꯠꯂꯤ, ꯑꯗꯨꯒ ꯃꯥꯒꯤ ꯌꯨꯝꯗꯗꯤ ꯆꯠꯁꯤ ꯌꯥꯗꯦꯅꯦ꯫ ꯃꯣꯏꯒꯤ ꯑꯅꯥꯟꯕ ꯌꯨꯝꯗꯣ ꯑꯩꯈꯣꯏꯗ ꯎꯠꯅꯤꯡꯗꯕꯒꯤ ꯑꯣꯏꯔꯝꯒꯅꯤ ꯏꯇꯥ ꯑꯗꯨꯕꯨꯗꯤ꯫ ꯀꯥꯏꯅꯊꯪꯗꯅꯦ ꯑꯅꯥꯟꯕ ꯌꯨꯝꯒꯤ ꯃꯍꯨꯠ ꯑꯃꯣꯠꯄ ꯌꯨꯝ ꯑꯣꯏꯔꯝꯗꯅꯀꯣ ꯏꯇꯥ꯫ ꯏꯇꯥ, ꯅꯪꯒꯤ ꯋꯥꯇꯥꯁꯤꯗꯤꯕ, ꯑꯩꯗꯤꯕ ꯅꯣꯛ ꯂꯣꯏꯒꯦ ꯉꯝꯗꯦꯀꯣ꯫" ꯑꯁꯤ ꯍꯥꯏꯔꯗꯨꯅ ꯃꯤꯅꯣꯛꯇꯨ ꯁꯤꯊ ꯁꯤꯊ ꯅꯣꯛꯂꯤ꯫ ꯅꯤꯡꯊꯤꯅ ꯃꯕꯨꯡ ꯑꯃꯗꯤ ꯃꯆꯦ ꯀꯨꯝꯕꯤꯔꯤꯗ ꯇꯛꯃꯟꯕꯗꯒꯤ ꯃꯈꯣꯏ ꯑꯅꯤꯁꯨ ꯍꯧꯖꯤꯛꯇꯤ ꯌꯥꯔꯦ꯫ ꯅꯣꯡꯃ ꯎꯅꯕ ꯅꯨꯃꯤꯠ ꯑꯃ ꯂꯦꯞꯂꯗꯨꯅ ꯊꯝꯈ꯭ꯔꯦ ꯅꯤꯡꯊꯤꯅ꯫ ꯉꯁꯤꯁꯨ ꯍꯥꯟꯅꯒꯨꯝ ꯂꯩꯀꯥꯏꯒꯤ ꯂꯩꯁꯥꯕꯤꯁꯤꯡ ꯑꯗꯨ ꯄꯨꯜꯂꯤ ꯃꯤꯅꯣꯛꯈꯣꯏꯒꯤ ꯁꯪꯒꯣꯏꯗ꯫ ꯉꯁꯤꯗꯤ ꯇꯥꯟꯖꯥ ꯑꯃ ꯆꯥꯔꯦ ꯈꯜꯂꯗꯨꯅ ꯂꯩꯁꯥꯕꯤꯁꯤꯡ ꯑꯗꯨꯅꯁꯨ ꯃꯤꯠꯆꯤ ꯈꯠꯆꯤꯜꯂꯛꯄꯒ ꯃꯄꯥ ꯆꯥꯅꯅ ꯍꯥꯏꯔꯛꯏ ꯀꯣꯝꯕꯤꯔꯩꯗ꯫ "ꯆꯦ ꯀꯣꯝꯕꯤꯔꯩ!" ꯀꯣꯝꯕꯤꯔꯩ ꯁꯤꯡꯖꯨꯗꯨ ꯈꯖꯥꯏ ꯇꯣꯡꯅ ꯍꯨꯛꯂꯒ, "ꯀꯔꯤ ꯍꯥꯏꯒꯦ ꯃꯤꯅꯣꯛ?" "ꯆꯦ ꯀꯣꯝꯕꯤꯔꯩ, ꯅꯣꯡꯃꯇꯁꯨ ꯑꯩꯈꯣꯏ ꯂꯩꯁꯥꯕꯤꯁꯤꯡꯁꯦ ꯏꯆꯦ ꯅꯈꯣꯏꯗ ꯄꯨꯟꯁꯤꯕ ꯆꯥꯛ ꯆꯥꯅꯕ꯭ꯔꯥ, ꯁꯤꯡꯖꯨ ꯆꯥꯅꯕ꯭ꯔꯥ, ꯅꯠꯇ꯭ꯔꯒ ꯅꯣꯕꯥꯞ ꯃꯦꯠꯄ ꯆꯥꯅꯕ꯭ꯔꯥ ꯑꯃ?" ꯀꯣꯝꯕꯤꯔꯩ ꯃꯥꯒꯤ ꯑꯇꯟꯕꯗꯨ ꯈꯪꯈꯤꯕ ꯇꯥꯔꯦ ꯍꯥꯏꯗꯨꯅ ꯍꯥꯏꯖꯤꯜꯂꯛꯏ ꯍꯦꯛꯇ꯫ "ꯃꯤꯅꯣꯛ, ꯑꯩꯅꯦ ꯅꯣꯏ ꯃꯌꯥꯝꯁꯦ ꯑꯩꯈꯣꯏꯗ ꯄꯨꯁꯤꯟꯅꯤꯡꯗꯕꯒꯤ ꯋꯥ ꯅꯠꯇꯦꯕ꯫ ꯑꯩꯈꯣꯏ ꯃꯥꯗꯣ ꯂꯥꯡꯕ ꯈꯣꯠꯄ ꯌꯥꯗꯦꯕ꯫ ꯑꯗꯨꯅ ꯑꯩꯅ ꯅꯣꯏꯁꯦ ꯑꯩꯈꯣꯏꯗ ꯄꯨꯁꯤꯟꯅꯤꯡꯗꯕꯒꯤ ꯋꯥꯅꯤ꯫ ꯑꯩꯈꯣꯏꯗ ꯄꯨꯜꯂꯒ ꯑꯩꯈꯣꯏ ꯃꯥꯅ ꯅꯣꯏꯗ ꯇꯥꯊꯤ ꯇꯥꯊꯤ ꯉꯥꯡꯉꯛꯑꯗꯤ ꯅꯣꯏ ꯏꯀꯥꯏꯅꯤ ꯇꯧꯕꯅꯤ꯫" ꯃꯥꯟꯕꯤꯅ, "ꯑꯁꯨꯛ ꯀꯨꯏꯅ ꯇꯤꯟꯅꯔꯛꯄꯁꯦ ꯄꯤꯛꯂꯤꯉꯩꯗ ꯅꯣꯏꯗ ꯁꯥꯟꯅꯔꯛꯄꯗꯣ ꯑꯗꯨꯗꯒꯤ ꯍꯦꯟꯅ ꯆꯪꯖꯗ꯭ꯔꯤ ꯏꯇꯥ꯫ ꯏꯇꯥ, ꯅꯣꯏꯕꯨ ꯑꯩꯅ ꯍꯥꯏꯔꯤꯁꯦ ꯋꯥꯈꯜ ꯇꯥꯗ꯭ꯔ ꯃꯥꯜꯂꯦ꯫ ꯑꯩꯈꯣꯏ ꯃꯥꯗꯣ ꯍꯧꯖꯤꯛ ꯃꯁꯥ ꯌꯥꯝ ꯀꯟꯅ ꯉꯝꯗꯗꯅ ꯅꯥꯗꯨꯅ ꯂꯩꯍꯧꯋꯦꯕ꯫ ꯑꯗꯨꯅ ꯍꯦꯟꯅ ꯁꯥꯎꯅꯤꯕ ꯏꯇꯥ꯫" "ꯑꯁ ꯏꯇꯥ, ꯅꯪꯁꯤꯗꯤ ꯑꯩꯈꯣꯏꯁꯦ ꯅꯣꯏꯗ ꯂꯥꯛꯍꯟꯅꯤꯡꯗꯕ ꯃꯥꯟꯁꯤꯜꯂꯛꯑꯦꯗ ꯑꯩꯈꯣꯏꯗꯤ꯫ ꯅꯠꯇ꯭ꯔꯅꯦ ꯏꯅꯥꯎꯁꯥ, ꯏꯇꯥꯁꯥ?" "ꯅꯠꯂꯦ, ꯅꯠꯂꯦ, ꯃꯥꯟꯁꯤꯜꯂꯛꯑꯦ꯫" ꯀꯣꯝꯕꯤꯔꯩꯅ ꯋꯥ ꯊꯩꯗꯣꯛꯂꯒ, "ꯁꯤꯡꯖꯨꯁꯦ ꯍꯥꯟꯅ ꯑꯃꯨꯛꯇ ꯆꯥꯊꯣꯛꯈꯤꯁꯤꯁꯦ ꯏꯇꯥꯁꯤꯡ ꯑꯃꯗꯤ ꯏꯅꯥꯎꯁꯤꯡ꯫ ꯅꯣꯏꯅ ꯂꯥꯛꯇ ꯌꯥꯗꯦ ꯍꯥꯏꯔꯒ ꯅꯣꯡꯃ ꯍꯥꯏꯔꯛꯀꯦ ꯑꯩ꯫" ꯀꯣꯝꯕꯤꯔꯩ ꯑꯁꯤ ꯍꯥꯏꯔꯝꯂꯒ ꯁꯤꯡꯖꯨꯗꯨ ꯀꯤꯠ ꯀꯤꯠ ꯅꯝꯗꯨꯅ ꯆꯥꯈꯤꯔꯝꯃꯤ꯫ ꯂꯩꯁꯥꯕꯤꯁꯤꯡ ꯑꯗꯨꯁꯨ ꯆꯥꯈꯤꯔꯝꯃꯤ꯫ ꯀꯣꯝꯕꯤꯔꯩ ꯑꯃꯗꯤ ꯃꯪꯂꯦꯝ ꯑꯍꯥꯟꯕ ꯑꯣꯏꯅ ꯎꯅꯔꯝꯃꯤ ꯈꯨꯟꯖꯤꯡꯒꯤ ꯈꯣꯡꯅꯥꯡ ꯄꯥꯝꯕꯤ ꯃꯈꯣꯡ ꯑꯗꯨꯗ꯫ ꯀꯣꯝꯕꯤꯔꯩ ꯌꯥꯝꯅ ꯊꯕꯛ ꯐꯕꯤ, ꯍꯧꯅ ꯂꯣꯟꯆꯠ ꯌꯥꯝꯅ ꯈꯪꯕꯤ ꯁꯥꯗꯨꯅ ꯋꯥ ꯉꯥꯡꯏ꯫ ꯃꯪꯂꯦꯝ ꯃꯥꯗꯤ ꯀꯣꯝꯕꯤꯔꯩꯅ ꯉꯥꯡꯂꯤꯕꯗꯨ ꯑꯁꯨꯝ ꯇꯥꯔꯤ꯫ ꯀꯣꯝꯕꯤꯔꯩ ꯃꯈꯨꯠ ꯃꯁꯥ ꯇꯧꯗꯨꯅ ꯍꯥꯏꯔꯤ, "ꯇꯥ ꯃꯪꯂꯦꯝ, ꯑꯩꯗꯤꯅꯦ ꯅꯨꯄꯥꯅ ꯊꯕꯛ ꯁꯨꯕ ꯇꯟꯕꯁꯦ ꯌꯥꯝ ꯄꯥꯝꯗꯦ꯫ ꯅꯨꯄꯤꯒꯤ ꯃꯇꯦꯡ ꯅꯨꯄꯥꯅꯁꯨ ꯄꯥꯡꯁꯤꯜꯂꯛꯄ, ꯅꯨꯄꯥꯒꯤ ꯃꯇꯦꯡ ꯅꯨꯄꯤꯅꯁꯨ ꯄꯥꯡꯁꯤꯜꯂꯛꯄꯁꯤꯅꯤ ꯑꯩꯅ ꯌꯥꯝ ꯄꯥꯝꯖꯔꯤꯁꯦ, ꯅꯨꯄꯥ ꯅꯨꯄꯤ ꯑꯅꯤ ꯍꯤꯡꯃꯤꯟꯅꯕꯗ꯫" "ꯆꯨꯝꯃꯤ ꯀꯣꯝꯕꯤꯔꯩ, ꯅꯪꯅ ꯍꯥꯏꯔꯤ ꯋꯥꯗꯣ, ꯍꯤꯡꯃꯤꯟꯅꯕ ꯅꯨꯄꯥ ꯅꯨꯄꯤ ꯑꯅꯤꯗꯣ ꯃꯇꯦꯡ ꯄꯥꯡꯅꯕ ꯇꯉꯥꯏ ꯐꯗꯦ꯫ ꯆꯨꯝꯕꯅꯦ ꯇꯥ ꯃꯪꯂꯦꯝ, ꯑꯩꯅ ꯍꯥꯏꯕ ꯋꯥꯗꯤ ꯑꯗꯨꯝ ꯆꯨꯝꯕꯅꯦ꯫ ꯑꯩꯗꯤꯅꯦ, ꯉꯁꯤ ꯐꯥꯎꯕꯗ ꯑꯔꯥꯟꯕ ꯋꯥ ꯑꯝꯇ ꯉꯥꯡꯗ꯭ꯔꯤ꯫ ꯊꯥꯖꯗ꯭ꯔꯒ ꯅꯤꯡꯊꯤꯗ ꯍꯪꯖꯧ꯫" ꯃꯪꯂꯦꯝ ꯅꯣꯛꯂꯗꯨꯅ, "ꯑꯩꯈꯣꯏ ꯅꯤꯡꯊꯤꯅ ꯍꯥꯏꯕꯗꯤ ꯀꯨꯏꯔꯦꯗ ꯅꯪꯒꯤ ꯃꯔꯝꯗ꯫" "ꯑꯣ, ꯀꯨꯏꯔꯦꯕ ꯍꯥꯏꯕ? ꯑꯗꯨꯗꯤ ꯂꯣꯏꯅ ꯈꯪꯉꯝꯃꯅꯤꯌꯦ ꯇꯥ ꯃꯪꯂꯦꯝꯅꯁꯨ ꯑꯩꯁꯦ꯫" "ꯎꯝ, ꯈꯪꯉꯦ ꯀꯣꯝꯕꯤꯔꯩ꯫" "ꯑꯗꯣ ꯇꯥ ꯃꯪꯂꯦꯝ, ꯑꯩꯗꯤꯅꯦ, ꯏꯃꯨꯡ ꯃꯪꯒꯣꯜꯒ ꯌꯥꯝ ꯃꯣꯠꯄꯁꯦ ꯌꯥꯝ ꯍꯩꯅꯗꯦ꯫" "ꯑꯩꯁꯨ ꯍꯩꯅꯗꯦꯗ, ꯃꯤ ꯂꯩꯅꯕ ꯌꯨꯝ ꯑꯃꯅ ꯏꯃꯣꯠ ꯃꯣꯠꯄꯗꯣ꯫" ꯀꯣꯝꯕꯤꯔꯩ ꯃꯕꯨꯛꯅꯤꯡꯗ ꯅꯣꯛꯆꯗꯨꯅ ꯈꯜꯂꯤ, "ꯄꯪꯗꯤ ꯄꯪꯕꯖꯥꯠꯅꯤꯀꯣ ꯃꯁꯤꯒꯤ ꯅꯨꯄꯥꯁꯦ꯫ ꯃꯁꯤꯗ ꯂꯩꯍꯧꯗ꯭ꯔꯗꯤ ꯑꯩ ꯌꯨꯝ ꯄꯥꯟꯕ ꯈꯪꯗꯧ ꯃꯥꯟꯗ꯭ꯔꯦꯕꯣ꯫" ꯃꯪꯂꯦꯝꯁꯨ ꯈꯜꯂꯤ ꯃꯄꯨꯛꯅꯤꯡꯗ, "ꯃꯁꯤꯒꯤ ꯅꯨꯄꯤꯁꯦ ꯋꯥ ꯉꯥꯡꯕꯗ ꯃꯆꯨ ꯌꯥꯝꯅ ꯊꯥꯛꯆꯤꯟꯕꯒꯨꯝꯅ ꯑꯃ ꯎꯔꯤ꯫ ꯑꯗꯨꯅ ꯃꯥ ꯂꯧꯗ꯭ꯔꯤꯉꯩ ꯏꯆꯟꯅꯨꯄꯤ ꯊꯥꯖꯤꯜꯂꯒ ꯃꯥꯒꯤ ꯏꯃꯨꯡꯁꯦ ꯀꯃꯥꯏ ꯀꯃꯥꯏ ꯇꯧꯕꯅꯣ ꯍꯥꯏꯕꯗꯣ ꯌꯦꯡꯊꯣꯛꯍꯟꯗꯕ ꯌꯥꯗ꯭ꯔꯦ꯫" ꯃꯤꯅꯣꯛꯈꯣꯏꯅ ꯂꯝꯕꯤꯗ ꯁꯨꯝ ꯂꯥꯛꯄꯗ ꯀꯣꯝꯕꯤꯔꯩꯒꯤ ꯃꯃꯥ ꯊꯥꯖꯒ ꯊꯦꯡꯅꯔꯝꯃꯤ꯫ ꯂꯩꯅꯥꯅ, "ꯑꯦ, ꯑꯥꯗ ꯏꯆꯦ ꯀꯣꯝꯕꯤꯔꯩꯒꯤ ꯏꯃꯥ ꯂꯥꯛꯑꯦ, ꯑꯁꯤꯗ ꯍꯥꯏꯍꯧꯔꯁꯦ, ꯑꯩꯈꯣꯏ ꯍꯌꯦꯡ ꯂꯥꯛꯀꯦꯅ꯫" "ꯍꯣꯏ, ꯍꯥꯏꯌꯣ ꯏꯇꯥ꯫" ꯂꯩꯅꯥ ꯊꯥꯖꯕꯨ ꯀꯧꯔꯛꯏ꯫ "ꯏꯅꯦ, ꯏꯅꯦ, ꯍꯣꯏ ꯏꯅꯦ ꯊꯥꯖ!" ꯊꯥꯖꯁꯨ ꯇꯥꯔꯗꯨꯅ ꯈꯨꯝꯂꯛꯏ꯫ "ꯀꯔꯤ ꯍꯥꯏꯒꯦ?" "ꯏꯅꯦ, ꯍꯌꯦꯡꯗꯤ ꯑꯩꯈꯣꯏ ꯃꯌꯥꯝ ꯏꯅꯦ ꯍꯣꯏꯗ ꯂꯥꯛꯀꯦ ꯌꯥꯕ꯭ꯔꯣ?" "ꯌꯥꯏꯌꯦ, ꯌꯥꯏꯌꯦ, ꯂꯥꯛꯑꯣ꯫ ꯏꯅꯦꯗꯤ ꯂꯥꯛꯃꯟꯗꯦ ꯍꯥꯏꯔꯤꯕꯅꯤꯅꯦ ꯅꯣꯏꯁꯦ꯫ ꯑꯗꯣ ꯅꯈꯣꯏꯅ ꯂꯥꯛꯀꯦ ꯍꯥꯏꯔꯗꯤꯅꯦ, ꯑꯌꯨꯛ ꯉꯟꯇꯥ ꯂꯥꯛꯎꯀꯣ꯫ ꯅꯈꯣꯏꯒꯤ ꯅꯆꯦꯅ ꯇꯧꯕ ꯊꯕꯛ ꯃꯌꯥꯝꯗꯣ ꯌꯦꯡꯅꯅꯕ꯫" ꯂꯩꯁꯥꯕꯤꯁꯤꯡ ꯑꯗꯨ ꯍꯔꯥꯎꯅ, "ꯍꯣꯏ ꯏꯅꯦ, ꯂꯥꯛꯀꯦ꯫ ꯏꯆꯦ ꯀꯣꯝꯕꯤꯔꯩꯁꯦ ꯃꯕꯨꯛ ꯀꯌꯥꯝ ꯐꯠꯇ꯭ꯔꯤꯅꯣ ꯌꯦꯡꯉꯨꯅꯦ꯫" ꯑꯁꯤ ꯍꯥꯏꯔꯝꯂꯒ ꯂꯩꯁꯥꯕꯤꯁꯤꯡꯗꯨ ꯆꯠꯈꯤꯔꯝꯃꯤ꯫ ꯊꯥꯖꯁꯨ ꯅꯣꯛꯂꯗꯨꯅ ꯂꯩꯍꯧꯏ꯫ "ꯈꯪꯅꯤꯗꯅ ꯍꯌꯦꯡꯗꯤ ꯏꯆꯥꯅꯨꯄꯤ ꯊꯕꯛ ꯐꯕꯤ, ꯄꯥꯎꯇꯥꯛ ꯄꯤꯕ ꯍꯩꯕꯤꯁꯦ ꯃꯁꯛ ꯇꯥꯛꯊꯣꯛꯀꯦꯕ ꯃꯌꯥꯝꯗ꯫" ꯃꯪꯂꯦꯝ ꯃꯆꯥꯅꯨꯄꯤꯗ ꯍꯥꯏꯔꯛꯏ, "ꯅꯤꯡꯊꯤ, ꯀꯣꯝꯕꯤꯔꯩꯗꯣ ꯃꯁꯛ ꯃꯇꯧ ꯂꯝꯆꯠ ꯁꯥꯖꯠꯇꯤ ꯌꯥꯝ ꯐꯖ ꯃꯥꯜꯂꯤ꯫ ꯑꯗꯣ ꯃꯈꯣꯏꯒꯤ ꯏꯃꯨꯡꯒꯤ ꯃꯑꯣꯡ ꯃꯇꯧꯗꯣ ꯑꯃꯨꯛꯇ ꯌꯦꯡꯊꯣꯔꯛꯎꯗꯅ ꯅꯪꯅ꯫" "ꯍꯣꯏ ꯇꯥꯆꯧ, ꯌꯦꯡꯊꯣꯔꯛꯀꯦ꯫ ꯍꯌꯦꯡ ꯃꯣꯏꯗ ꯆꯠꯇꯣꯏꯅꯦ꯫" "ꯑꯣ, ꯐꯔꯦ ꯐꯔꯦ ꯑꯗꯨꯗꯤ꯫" ꯃꯊꯪꯒꯤ ꯅꯨꯃꯤꯠꯅꯤ꯫ ꯀꯣꯝꯕꯤꯔꯩ ꯃꯥꯗꯤ ꯉꯁꯤꯗꯤ ꯈꯔ ꯊꯦꯡꯅ ꯍꯧꯒꯠꯀꯦ ꯍꯥꯏꯗꯅ ꯇꯨꯝꯗꯨꯅ ꯂꯩꯔꯝꯃꯤ꯫ ꯊꯥꯖ ꯃꯥꯁꯨ ꯍꯧꯗꯣꯛꯇꯦ, ꯉꯁꯤꯗꯤ ꯃꯥꯒꯤ ꯇꯧꯐꯝ ꯊꯣꯛꯄ ꯃꯊꯧ ꯏꯪꯈꯣꯜ ꯁꯨꯗꯨꯅ ꯂꯩꯔꯝꯃꯤ꯫ ꯇꯥꯟꯖꯥꯗꯨꯗ ꯂꯩꯁꯥꯕꯤꯁꯤꯡꯗꯨ ꯍꯧꯅꯗꯨꯅ ꯂꯥꯛꯏ꯫ ꯂꯩꯅꯥꯅ, "ꯏꯅꯦ, ꯏꯅꯦ, ꯏꯆꯦ ꯂꯩꯈꯤꯕ꯭ꯔꯣ?" "ꯂꯩꯈꯤꯕꯅꯤ, ꯂꯩꯈꯤꯕꯅꯤ꯫ ꯍꯧꯒꯠꯂꯝꯈꯤꯔꯣꯏ ꯅꯆꯦꯗꯤ꯫ ꯇꯨꯝꯂꯝꯈꯤꯅꯤ꯫ ꯅꯣꯏ ꯑꯃꯨꯛꯇ ꯍꯧꯗꯣꯛꯑꯝꯃꯨ ꯂꯩꯅꯥ꯫" ꯂꯩꯁꯥꯕꯤꯁꯤꯡꯗꯨ ꯌꯦꯡꯅꯔꯒ, "ꯃꯥꯕꯨ ꯌꯥꯍꯧ ꯌꯥꯝ ꯉꯟꯅ ꯉꯟꯅ ꯍꯧꯒꯠꯂꯤ ꯍꯥꯏꯗꯥꯏꯅꯦ?" "ꯑꯗꯨꯅꯦ ꯍꯥꯏꯁꯦ꯫ ꯉꯁꯤꯗꯤ ꯌꯥꯍꯧ ꯊꯦꯡꯗꯣꯛꯈꯤꯕ ꯑꯣꯏꯔꯝꯕꯁꯨ ꯌꯥꯏꯗ꯫" ꯊꯥꯖꯅ, "ꯉꯁꯤ ꯈꯛꯀꯤ ꯋꯥ ꯅꯠꯇꯦꯀꯣ, ꯃꯥꯒꯤ ꯌꯥꯍꯧꯗꯤ ꯏꯕꯦꯝꯃꯁꯤꯡ ꯅꯨꯡꯇꯤꯒꯤꯅꯤ ꯊꯦꯡꯂꯤꯕ꯫" ꯃꯌꯥꯝꯗꯣ ꯑꯃꯨꯛ ꯉꯛꯅ ꯌꯦꯡꯅꯔꯒ, "ꯍꯥ, ꯅꯍꯥꯟꯈꯩ ꯃꯥꯅ ꯑꯩꯈꯣꯏꯗ ꯄꯤꯔꯤꯕ ꯄꯥꯎꯇꯥꯛ ꯃꯌꯥꯝꯗꯨꯅ ꯀꯃꯥꯏꯅ?" ꯃꯤꯅꯣꯛꯅ, "ꯑꯩ ꯍꯧꯗꯣꯛꯀꯦ ꯂꯥꯛꯑꯣ꯫ ꯏꯆꯦ ꯀꯣꯝꯕꯤꯔꯩꯗꯣ꯫ ꯏꯆꯦ, ꯏꯆꯦ, ꯍꯣ ꯏꯆꯦ ꯀꯣꯝꯕꯤꯔꯩ!" ꯀꯧ ꯀꯧꯗꯨꯅ ꯆꯪꯂꯛꯏ ꯃꯤꯅꯣꯛ, ꯂꯩꯁꯥꯕꯤꯁꯤꯡ ꯑꯗꯨꯁꯨ ꯃꯔꯤ ꯃꯔꯤ ꯆꯪꯂꯛꯏ꯫ ꯁꯨꯃꯥꯡ ꯃꯥꯡꯒꯣꯜꯒꯗꯨ ꯏꯆꯥꯏ ꯆꯥꯏꯗꯨꯅ ꯂꯩꯔꯝꯕꯗꯨꯗ ꯇꯥꯏꯑꯣꯟꯅꯕ ꯍꯥꯏꯕꯗꯨ ꯑꯣꯏꯔꯦ ꯃꯈꯣꯏ ꯃꯌꯥꯝꯗꯗꯤ꯫ ꯂꯩꯅꯥꯅ, "ꯑꯩ ꯑꯃꯨꯛ ꯀꯧꯒꯦꯀꯣ꯫ ꯏꯆꯦ, ꯏꯆꯦ, ꯍꯣ ꯏꯆꯦ ꯀꯣꯝꯕꯤꯔꯩ, ꯑꯩꯈꯣꯏ ꯂꯥꯛꯏꯌꯦ ꯏꯆꯦ꯫" ꯀꯣꯝꯕꯤꯔꯩ ꯇꯨꯝꯂꯝꯕꯗꯨ ꯃꯃꯤꯠ ꯐꯠ ꯁꯤꯡꯏ꯫ "ꯂꯩꯅꯥꯒꯤ ꯃꯈꯣꯜ ꯅꯠꯇ꯭ꯔꯅꯦ ꯀꯧꯔꯛꯏꯁꯤꯕꯣ?" ꯑꯁꯤ ꯍꯥꯏꯗꯨꯅ ꯐꯨꯛ ꯍꯧꯒꯠꯂꯛꯏ ꯀꯣꯝꯕꯤꯔꯩ, ꯑꯗꯨꯒ ꯊꯣꯡꯒꯥꯗꯒꯤ ꯆꯦꯞꯊꯗꯨꯅ ꯌꯦꯡꯂꯛꯏ꯫ ꯂꯩꯁꯥꯕꯤꯁꯤꯡ ꯑꯗꯨꯅ ꯃꯈꯣꯏꯒꯤ ꯁꯨꯃꯥꯡꯗ ꯂꯦꯞꯄꯗꯨ ꯎꯕꯗ ꯃꯔꯥꯏꯕꯛꯇ ꯃꯈꯨꯠꯅ ꯊꯥꯖꯤꯟꯖꯗꯨꯅ ꯍꯥꯏꯔꯤ, "ꯑꯣ, ꯁꯤꯗꯤ ꯄꯥꯎꯇꯥꯛ ꯄꯤꯕ ꯍꯩꯕꯤ ꯀꯣꯝꯕꯤꯔꯩ ꯀꯧꯕꯤ ꯑꯩꯁꯦ ꯏꯀꯥꯏꯕ ꯆꯣꯞꯄ ꯅꯪꯉꯨ ꯍꯥꯏꯗꯅ ꯇꯝꯂꯝꯃꯦꯗꯅꯀꯣ꯫ ꯏꯆꯦ, ꯏꯆꯦ, ꯍꯣ ꯏꯆꯦ ꯀꯣꯝꯕꯤꯔꯩ!" ꯃꯄꯥꯟꯗ ꯊꯣꯛꯂꯛꯂꯒ ꯏꯀꯥꯏ ꯏꯀꯥꯏꯅ ꯍꯥꯏꯔꯛꯏ ꯀꯣꯝꯕꯤꯔꯩ꯫ "ꯂꯩꯅꯥ, ꯅꯣꯏ ꯂꯥꯛꯏꯔꯣ? ꯏꯇꯥ ꯃꯥꯟꯕꯤ, ꯅꯈꯣꯏꯁꯨ ꯌꯧꯔꯛꯏꯅ?" "ꯑꯧ ꯏꯇꯥ, ꯌꯧꯔꯛꯏꯌꯦ꯫ ꯏꯇꯥꯅ ꯑꯌꯨꯛ ꯉꯟꯇꯥ ꯉꯟꯇꯥ ꯇꯧꯕ ꯊꯕꯛꯇꯣ ꯌꯦꯡꯒꯦ ꯍꯥꯏꯗꯅ ꯉꯁꯤꯗꯤ ꯂꯥꯛꯑꯕ ꯏꯇꯥ꯫ ꯑꯁ, ꯉꯁꯤꯗꯤ ꯆꯣꯞꯄ ꯅꯪꯉꯤꯗꯅ ꯏꯇꯥ꯫" ꯅꯤꯡꯊꯤꯅ, "ꯏꯆꯦ ꯀꯣꯝꯕꯤꯔꯩ, ꯅꯪꯅ ꯅꯍꯥꯟ ꯃꯈꯩ ꯐꯔꯤꯕ ꯊꯕꯛ ꯃꯌꯥꯝꯁꯦ ꯀꯗꯥꯏꯗꯅꯣ? ꯑꯩꯈꯣꯏꯗꯗꯤ ꯄꯥꯎꯇꯥꯛ ꯑꯐ ꯑꯐꯕ ꯃꯌꯥꯝ ꯑꯃ ꯄꯤꯕꯤ꯫ ꯍꯣꯏ, ꯄꯥꯎꯇꯥꯛꯇꯣ ꯐꯠꯇꯦ ꯍꯥꯏꯕꯗꯤ ꯅꯠꯇꯦ, ꯐꯩ꯫ ꯑꯩꯈꯣꯏꯅ ꯈꯪꯗꯕ ꯀꯌꯥ ꯑꯃ ꯏꯆꯦꯅ ꯍꯥꯏꯕꯤꯕꯗꯒꯤ ꯈꯪꯉꯤ꯫ ꯑꯗꯣ ꯑꯩꯅ ꯈꯜꯂꯨꯔꯤꯁꯤꯒ ꯇꯥꯏꯑꯣꯟꯅꯕꯁꯤꯗꯤ ꯈꯔ ꯅꯨꯡꯉꯥꯏꯇꯦ ꯏꯆꯦ꯫" "ꯅꯤꯡꯊꯤ, ꯅꯪ ꯁꯥꯎꯅꯨꯍꯦ, ꯏꯆꯦꯅ ꯍꯥꯏꯖꯤꯟꯅꯕꯅꯤ꯫" ꯊꯥꯖ ꯃꯈꯨꯠꯇ ꯍꯩꯖ꯭ꯔꯥꯡꯗꯨ ꯄꯥꯏꯔꯒ ꯆꯪꯉꯛꯇꯨꯅ ꯍꯥꯏꯔꯛꯏ ꯃꯆꯥꯅꯨꯄꯤꯗ, "ꯑꯩꯅ ꯍꯥꯏꯗ꯭ꯔꯣ, ꯅꯁꯥꯗ ꯌꯦꯡꯗꯅ ꯃꯤꯉꯣꯟꯗ ꯄꯥꯎꯇꯥꯛ ꯄꯤꯒꯅꯨ, ꯄꯤꯒꯅꯨ ꯍꯥꯏꯗꯅ? ꯍꯥ, ꯍꯧꯖꯤꯛꯇꯤ ꯀꯔꯤ ꯁꯥꯔꯦꯁꯦ? ꯏꯀꯥꯏꯕ ꯆꯣꯞꯄ ꯅꯪꯉꯦꯗꯅ?" "ꯐꯅꯕꯨ ꯅꯨꯡꯉꯥꯏꯔꯤꯌꯦ ꯑꯩꯗꯤ ꯏꯆꯥꯅꯨꯄꯤ ꯀꯣꯝꯕꯤꯔꯩꯒꯤ ꯃꯇꯧꯁꯦ꯫" ꯀꯣꯝꯕꯤꯔꯩ ꯁꯥꯎꯅ ꯃꯃꯥꯗ ꯌꯦꯡꯂꯒ ꯍꯥꯏꯔꯛꯏ, "ꯃꯤ ꯃꯌꯥꯝ ꯃꯥꯡꯁꯤꯗ ꯆꯉꯥꯠ ꯍꯦꯛꯇ ꯍꯥꯠꯂꯦ ꯑꯩꯈꯣꯏ ꯃꯥꯁꯦ꯫ ꯑꯩꯅ ꯁꯣꯝꯗ ꯏꯀꯥꯏꯔꯤꯁꯦ ꯀꯩꯝꯇ ꯍꯦꯛ ꯎꯕꯤꯗꯦꯕ꯫" ꯊꯥꯖ ꯂꯩꯁꯥꯕꯤꯁꯤꯡ ꯑꯗꯨꯗ ꯑꯃꯨꯛ ꯑꯣꯟꯁꯤꯜꯂꯒ ꯍꯥꯏꯔꯛꯏ, ꯌꯦꯡꯉꯣꯏ, ꯂꯩꯁꯥꯕꯤꯁꯥ, ꯅꯈꯣꯏꯁꯨꯅꯦ, ꯉꯁꯤꯗꯒꯤꯗꯤ ꯅꯈꯣꯡ ꯅꯈꯨꯠ ꯅꯃꯤꯠꯅ ꯆꯠꯇꯨꯅ ꯎꯗ꯭ꯔꯤꯕ ꯃꯈꯩ ꯊꯥꯖꯔꯨꯅꯨꯀꯣ꯫ ꯃꯤꯅ ꯃꯥꯗꯤ ꯊꯕꯛ ꯐꯩꯌꯦꯅ ꯍꯥꯏꯕꯗ, ꯍꯣꯏꯅꯦ, ꯊꯥꯖꯔꯔꯣꯏ꯫ ꯅꯤꯡꯊꯤꯅ, ꯏꯆꯦ ꯀꯣꯝꯕꯤꯔꯩ, ꯑꯩ ꯅꯪ ꯏꯅꯝꯃ ꯑꯣꯏꯕ ꯉꯝꯃꯔꯣꯏ꯫ ꯍꯌꯦꯡꯋꯥꯏꯁꯨ ꯁꯨꯃꯥꯏꯅ ꯁꯨꯝ ꯇꯜꯂꯗꯤ ꯑꯩ ꯌꯥꯝ ꯋꯥꯅꯤ꯫ ꯏꯆꯦ ꯀꯣꯝꯕꯤꯔꯩ, ꯑꯩ ꯅꯪ ꯏꯅꯝꯃ ꯑꯣꯏꯕ ꯉꯝꯃꯔꯣꯏꯀꯣ꯫ ꯑꯩꯈꯣꯏ ꯇꯥꯆꯧꯗ ꯆꯦꯜꯂꯒ ꯄꯥꯎꯁꯦ ꯑꯩ ꯇꯝꯃꯨꯈꯤꯒꯦ꯫ ꯑꯁꯤ ꯍꯥꯏꯔꯝꯗꯨꯅ ꯆꯦꯟꯈ꯭ꯔꯦ ꯅꯤꯡꯊꯤ, ꯂꯩꯁꯥꯕꯤꯁꯤꯡ ꯑꯗꯨꯁꯨ ꯍꯟꯈ꯭ꯔꯦ꯫ ꯀꯣꯝꯕꯤꯔꯩ ꯃꯈꯣꯡ ꯁꯥꯡꯅ ꯇꯤꯡꯊꯣꯛꯂꯒ ꯀꯞꯂꯗꯨꯅ ꯍꯥꯏꯍꯧꯏ, "ꯑꯩꯅꯗꯤ ꯅꯨꯄꯥ ꯐꯪꯗꯧꯔꯦꯅ ꯍꯔꯥꯎꯔꯨꯔꯒ ꯑꯩꯈꯣꯏ ꯃꯥꯅ ꯂꯣꯏꯅ ꯍꯥꯏꯗꯣꯛꯇꯅ ꯑꯩ ꯅꯨꯄꯥ ꯐꯪꯗ꯭ꯔꯦꯕ꯫ ꯃꯁꯤ ꯄꯨꯝꯅꯃꯛꯁꯦ ꯏꯃꯥ, ꯅꯪꯅ ꯊꯣꯛꯍꯟꯕ ꯉꯥꯛꯇꯅꯤꯀꯣ꯫ ꯑꯩꯅ ꯑꯍꯩ ꯑꯄꯥ ꯈꯔ ꯁꯥꯖꯔꯒ ꯉꯥꯡꯖꯕꯁꯦ ꯀꯅꯥꯅꯁꯨ ꯇꯥꯕꯤꯔꯔꯣꯏꯗꯕ ꯉꯁꯤꯗꯒꯤꯗꯤ ꯏꯃꯥ ꯅꯪ ꯌꯥꯝ ꯐꯠꯇꯦ꯫ ꯂꯩꯕꯥꯛ ꯃꯆꯥꯁꯥ ꯅꯁꯥ ꯃꯇꯤꯛ ꯆꯥꯗꯅ ꯊꯕꯛ ꯏꯇꯟ ꯇꯜꯂꯒ ꯃꯤꯉꯣꯟꯗ ꯄꯥꯎꯇꯥꯛ ꯄꯤꯕꯤ ꯍꯩꯕꯤ ꯁꯥꯗꯅ ꯄꯥꯎꯇꯥꯛ ꯄꯤꯔꯨꯅꯨꯀꯣ꯫ ꯀꯔꯤꯒꯨꯝꯕ ꯄꯤꯔꯨꯔꯕ ꯉꯁꯤ ꯑꯩꯅ ꯐꯪꯂꯤꯕ ꯏꯀꯥꯏꯕꯁꯦ ꯐꯪꯕ ꯑꯣꯏꯌꯨꯀꯣ꯫ ꯑꯔꯣꯏꯕ ꯑꯣꯏꯅ ꯑꯩꯅ ꯍꯥꯏꯔꯝꯒꯗꯕꯗꯤ ꯅꯁꯥ ꯅꯁꯥ ꯌꯦꯡꯗꯅ ꯃꯤꯉꯣꯟꯗ ꯄꯥꯎꯇꯥꯛ ꯄꯤꯕ ꯍꯩꯕ ꯍꯩꯕꯤ ꯁꯥꯔꯨꯅꯨꯀꯣ꯫"